ꯍꯥꯏ ꯐ꯭ꯔꯦꯟꯁ, ꯉꯁꯤꯁꯨ ꯄ꯭ꯔꯦꯝ ꯔꯤꯚ꯭ꯌꯨꯅ ꯃꯌꯥꯝꯒꯤꯗꯃꯛ ꯅꯨꯡꯉꯥꯏꯔꯕ ꯁꯨꯄꯔ ꯄꯥꯋꯔꯁꯤꯡꯒꯤ ꯑꯣꯏꯕ ꯃꯨꯚꯤ ꯑꯃ ꯄꯨꯔ ꯂꯥꯛꯂꯤ꯫ ꯃꯨꯚꯤ ꯑꯁꯤꯒꯤ ꯃꯃꯤꯡꯗꯤ ꯀꯣꯁꯃꯣ ꯕꯣꯜ꯫ ꯐꯤꯂꯝ ꯑꯁꯤꯒꯤ ꯑꯁꯦꯡꯕ ꯋꯥꯔꯤꯗꯤ ꯀꯣꯁꯃꯣ ꯕꯣꯜ ꯍꯥꯏꯔꯤꯕꯁꯤ ꯒꯦꯝ ꯑꯃꯒꯤ ꯃꯃꯤꯡꯅꯤ꯫ ꯍꯥꯏꯔꯤꯕ ꯐꯤꯂꯝ ꯑꯁꯤ ꯑꯩꯒꯤ ꯅꯨꯡꯁꯤꯔꯕ ꯁꯕꯁꯀ꯭ꯔꯥꯏꯕꯔ ꯖꯨꯝꯂꯦꯝꯕꯝ ꯕꯤꯀꯤ ꯂꯨꯋꯥꯡꯅ ꯈꯟꯕꯤꯔꯛꯄꯅꯤ꯫ ꯃꯗꯨꯗꯤ ꯃꯌꯥꯝ ꯐꯤꯂꯝ ꯑꯁꯤꯒꯤ ꯑꯁꯦꯡꯕ ꯋꯥꯔꯤ ꯑꯁꯤ ꯇꯥꯃꯤꯟꯅꯔꯁꯤ꯫ ꯐꯤꯂꯝ ꯑꯁꯤꯒꯤ ꯑꯍꯥꯟꯕ ꯁꯤꯟꯗ ꯑꯩꯈꯣꯏꯗ 2071ꯒꯤ ꯃꯣꯁꯀꯣꯒꯤ ꯁꯤꯟ ꯑꯃ ꯎꯍꯜꯂꯛꯏ꯫ ꯍꯥꯏꯔꯤꯕ ꯃꯇꯝ ꯑꯁꯤꯗ ꯃꯤꯑꯣꯏꯕꯁꯤꯡ ꯑꯁꯤꯕꯨ ꯑꯥꯔꯊꯂꯤꯡ ꯍꯥꯏꯅ ꯈꯪꯅꯔꯝꯃꯤ꯫ ꯎꯠꯂꯤꯕ ꯁꯤꯟ ꯑꯁꯤꯒꯤ ꯃꯃꯥꯡꯗ, ꯍꯥꯏꯕꯗꯤ ꯆꯍꯤ 20 ꯃꯃꯥꯡꯗ ꯃꯐꯝ ꯑꯁꯤꯗ ꯏꯟꯇꯔꯒꯦꯂꯦꯛꯇꯤꯛ ꯋꯥꯔ ꯍꯥꯏꯅ ꯈꯪꯅꯕ ꯋꯥꯔ ꯑꯃ ꯊꯣꯛꯈꯤꯕꯅ ꯃꯔꯝ ꯑꯣꯏꯕꯅ ꯃꯐꯝ ꯑꯁꯤꯗ ꯌꯥꯝꯅ ꯈꯨꯗꯣꯡꯊꯤꯅꯤꯡꯉꯥꯏ ꯑꯣꯏꯕ ꯏꯟꯐꯦꯛꯁꯟ ꯀꯌꯥ ꯑꯃꯕꯨ ꯃꯤꯑꯣꯏꯕꯗ ꯊꯣꯛꯂꯝꯃꯤ꯫ ꯃꯁꯤꯅ ꯃꯔꯝ ꯑꯣꯏꯕꯅ ꯃꯐꯝ ꯑꯁꯤ ꯂꯩꯔꯤꯕ ꯃꯤꯑꯣꯏꯁꯤꯡ ꯑꯁꯤꯕꯨ ꯌꯥꯝꯅ ꯋꯥꯅꯔꯝꯃꯤ꯫ ꯍꯥꯏꯔꯤꯕ ꯋꯥꯔ ꯑꯁꯤ ꯆꯅꯨ ꯍꯥꯏꯅ ꯈꯪꯅꯕ ꯁꯥꯏꯟꯇꯤꯁ ꯑꯃꯅ ꯇꯧꯔꯝꯃꯤ꯫ ꯃꯍꯥꯛꯅ ꯗꯦꯀ꯭ꯂꯤꯛ ꯍꯥꯏꯅ ꯈꯪꯅꯕ ꯋꯦꯄꯟ ꯑꯃꯕꯨ ꯁꯤꯖꯤꯟꯅꯗꯨꯅ ꯃꯐꯝ ꯑꯁꯤ ꯂꯩꯔꯤꯕ ꯃꯤꯑꯣꯏꯁꯤꯡ ꯑꯁꯤꯕꯨ ꯂꯣꯏꯅ ꯍꯥꯠꯂꯕ ꯃꯇꯨꯡꯗ ꯃꯍꯥꯛꯅ ꯈꯨꯗꯨꯝ ꯆꯟꯕ ꯄꯥꯝꯂꯝꯃꯤ꯫ ꯆꯅꯨ ꯍꯥꯏꯔꯤꯕ ꯃꯤꯑꯣꯏ ꯑꯁꯤ ꯄ꯭ꯔꯤꯊꯤꯕꯤꯒꯤ ꯈ꯭ꯋꯥꯏꯗꯒꯤ ꯆꯥꯎꯔꯕ, ꯌꯥꯝꯅ ꯐꯠꯇ꯭ꯔꯕ ꯃꯤꯑꯣꯏ ꯑꯃ ꯑꯣꯏꯔꯝꯃꯤ꯫ ꯍꯧꯖꯤꯛ ꯃꯍꯥꯛ ꯑꯁꯤ ꯄ꯭ꯔꯤꯊꯤꯕꯤꯒꯤ ꯂꯩꯅꯨꯡ ꯃꯅꯨꯡꯗ ꯐꯥꯖꯤꯟꯗꯨꯅ ꯊꯝꯂꯝꯃꯤ꯫ ꯁꯤꯟ ꯑꯁꯤ ꯁꯤꯐ ꯇꯧꯔꯒ ꯑꯃꯨꯛ ꯑꯩꯈꯣꯏꯗ ꯄ꯭ꯔꯖꯦꯟ ꯁꯤꯟꯕꯨ ꯎꯍꯜꯂꯛꯏ꯫ ꯍꯥꯏꯔꯤꯕ ꯃꯇꯝ ꯑꯁꯤꯗ ꯑꯦꯟꯇꯣꯝ ꯍꯥꯏꯅ ꯈꯪꯅꯕ ꯅꯨꯄꯥ ꯑꯃꯕꯨ ꯎꯍꯜꯂꯛꯏ꯫ ꯑꯦꯟꯇꯣꯝꯅ ꯃꯐꯝ ꯑꯁꯤꯗ ꯏꯁꯤꯡ ꯁꯣꯛꯅꯕꯒꯤꯗꯃꯛ ꯂꯥꯏꯟ ꯂꯦꯞꯇꯨꯅ ꯂꯩꯔꯝꯃꯤ꯫ ꯃꯇꯝ ꯑꯗꯨꯗ ꯑꯦꯟꯇꯣꯝꯒꯤ ꯅꯥꯀꯟꯗ ꯂꯩꯕ ꯏꯂꯦꯛꯇ꯭ꯔꯤꯛ ꯄꯣꯜ ꯑꯃꯕꯨ ꯃꯍꯥꯛꯀꯤ ꯅꯥꯀꯟꯗ ꯇꯥꯔꯝꯃꯤ꯫ ꯑꯗꯨꯝ ꯑꯣꯏꯅꯃꯛ ꯄꯣꯜ ꯑꯁꯤꯅ ꯃꯉꯣꯟꯗꯗꯤ ꯀꯔꯤꯝꯇ ꯁꯣꯛꯍꯜꯂꯝꯗꯦ꯫ ꯍꯥꯏꯔꯤꯕ ꯄꯣꯜ ꯑꯁꯤ ꯃꯁꯥ ꯃꯇꯣꯝꯇ ꯀꯦꯜꯂꯛꯄ ꯑꯣꯏꯔꯝꯗꯦ, ꯃꯐꯝ ꯑꯗꯨꯗ ꯂꯩꯕ ꯀ꯭ꯔꯦꯆꯔ ꯑꯃꯅ ꯇꯧꯍꯟꯕ ꯑꯣꯏꯔꯝꯃꯤ꯫ ꯀ꯭ꯔꯦꯆꯔ ꯑꯁꯤꯒꯤ ꯃꯃꯤꯡꯁꯨ ꯋꯥꯂꯤꯌꯥ ꯍꯥꯏꯅ ꯈꯪꯅꯔꯝꯃꯤ꯫ ꯋꯥꯂꯤꯌꯥ ꯑꯁꯤ ꯐꯠꯇ꯭ꯔꯕ ꯁꯥꯏꯟꯇꯤꯁ ꯆꯅꯨꯒꯤ ꯃꯆꯥꯅꯨꯄꯤꯅꯤ꯫ ꯃꯇꯝ ꯑꯁꯤꯗ ꯁꯥꯏꯟꯇꯤꯁ ꯆꯅꯨꯅ ꯃꯍꯥꯛꯀꯤ ꯃꯆꯥꯅꯨꯄꯤ ꯋꯥꯂꯤꯌꯥꯕꯨ ꯄ꯭ꯔꯤꯊꯤꯕꯤꯒꯤ ꯂꯩꯃꯥꯏꯗ ꯊꯥꯗꯨꯅ ꯑꯦꯟꯇꯣꯝ ꯍꯥꯏꯔꯤꯕ ꯅꯨꯄꯥ ꯑꯁꯤꯒꯤ DNA ꯄꯨꯔꯛꯅꯕꯒꯤꯗꯃꯛ ꯄꯥꯈꯣꯟ ꯊꯥꯕ ꯑꯣꯏꯔꯝꯃꯤ꯫ ꯑꯗꯨꯝ ꯑꯣꯏꯅꯃꯛ ꯋꯥꯂꯤꯌꯥꯅ ꯇꯧꯔꯤꯕ ꯊꯕꯛ ꯑꯗꯨ ꯃꯇꯝ ꯄꯨꯝꯅꯃꯛꯇ ꯑꯗꯨꯝ ꯐꯦꯜ ꯑꯣꯏꯗꯨꯅ ꯂꯩꯔꯝꯃꯤ꯫ ꯀꯔꯤꯒꯤꯗꯃꯛ ꯆꯅꯨ ꯍꯥꯏꯔꯤꯕ ꯁꯥꯏꯟꯇꯤꯁ ꯑꯁꯤꯅ ꯑꯦꯟꯇꯣꯝꯒꯤ DNA ꯄꯥꯝꯂꯤꯕꯅꯣ ꯍꯥꯏꯔꯕꯗꯤ, ꯆꯅꯨꯅ ꯃꯍꯥꯛꯀꯤ ꯄ꯭ꯔꯣꯖꯦꯛ ꯑꯃ ꯇꯧꯔꯝꯃꯤ꯫ ꯍꯥꯏꯔꯤꯕ ꯄ꯭ꯔꯣꯖꯦꯛ ꯑꯁꯤꯗ ꯌꯥꯝꯅ ꯆꯥꯎꯔꯕ ꯃꯣꯟꯁꯇꯔ ꯑꯃꯕꯨ ꯐꯥꯖꯤꯟꯗꯨꯅ ꯂꯩꯔꯤꯕꯗꯨ ꯊꯥꯗꯣꯛꯅꯕꯒꯤ ꯄꯥꯝꯂꯝꯃꯤ꯫ ꯃꯇꯝ ꯑꯁꯤꯗ ꯃꯣꯟꯁꯇꯔ ꯑꯁꯤꯕꯨ ꯊꯥꯗꯣꯛꯅꯕꯒꯤ ꯃꯔꯨꯑꯣꯏꯕꯗꯤ ꯄ꯭ꯔꯣꯇꯣꯖꯤꯟ ꯍꯥꯏꯅ ꯈꯪꯅꯕ ꯁꯦꯜ ꯑꯁꯤ ꯗꯔꯀꯥꯔ ꯑꯣꯏꯔꯝꯃꯤ꯫ ꯍꯥꯏꯔꯤꯕ ꯁꯦꯜ ꯑꯁꯤ ꯑꯇꯩ ꯀꯅꯥꯝꯇꯗ ꯌꯥꯎꯔꯝꯗꯦ, ꯑꯦꯟꯇꯣꯝ ꯍꯥꯏꯔꯤꯕ ꯅꯨꯄꯥ ꯑꯁꯤꯒꯤ ꯃꯁꯥꯗ ꯌꯥꯎꯔꯝꯃꯤ꯫ ꯑꯗꯨꯝ ꯑꯣꯏꯅꯃꯛ ꯋꯥꯂꯤꯌꯥꯅ ꯑꯦꯟꯇꯣꯝꯗꯒꯤ DNA ꯄꯨꯔꯛꯅꯕꯒꯤ ꯊꯕꯛ ꯑꯁꯤ ꯍꯟꯖꯤꯟ ꯍꯟꯖꯤꯟꯅ ꯃꯥꯏꯊꯤꯕꯅ ꯃꯔꯝ ꯑꯣꯏꯕꯅ ꯆꯅꯨꯅ ꯑꯃꯨꯛꯁꯨ ꯃꯆꯥꯅꯨꯄꯤꯗ ꯍꯥꯏꯔꯝꯃꯤ, "ꯅꯪꯅ ꯗꯔꯀꯥꯔ ꯑꯣꯏꯕ ꯇꯥꯔꯕꯗꯤ ꯑꯦꯟꯇꯣꯝ ꯍꯥꯏꯔꯤꯕ ꯅꯨꯄꯥ ꯑꯁꯤ ꯍꯥꯠꯂꯒ DNA ꯄꯨꯔꯛꯎ" ꯍꯥꯏꯔꯝꯃꯤ꯫ ꯋꯥꯂꯤꯌꯥꯅ ꯃꯄꯥꯒꯤ ꯋꯥꯍꯩꯗꯨ ꯇꯥꯕꯗ ꯁꯥꯎꯅꯤꯡꯕ ꯑꯃ ꯐꯥꯎꯔꯝꯃꯤ꯫ ꯀꯔꯤꯒꯤꯗꯃꯛꯅꯣ ꯍꯥꯏꯔꯕꯗꯤ ꯋꯥꯂꯤꯌꯥꯅ ꯑꯦꯟꯇꯣꯝ ꯍꯥꯏꯔꯤꯕ ꯃꯤꯑꯣꯏ ꯑꯁꯤꯕꯨꯗꯤ ꯍꯥꯠꯄ ꯄꯥꯝꯂꯝꯗꯦ꯫ ꯍꯥꯏꯔꯤꯕ ꯃꯇꯝ ꯑꯁꯤꯗ ꯆꯅꯨꯕꯨ ꯐꯥꯖꯤꯟꯗꯨꯅ ꯊꯝꯂꯤꯕ ꯑꯁꯤ ꯄ꯭ꯔꯤꯊꯤꯕꯤꯒꯤ ꯂꯩꯅꯨꯡ ꯃꯅꯨꯡꯗ ꯑꯣꯏꯔꯝꯃꯤ꯫ ꯅꯥꯀꯜ ꯑꯃꯔꯣꯝꯗꯅ ꯑꯃꯨꯛ ꯄ꯭ꯔꯤꯊꯤꯕꯤꯒꯤ ꯃꯊꯛꯇ ꯂꯩꯒꯤ ꯃꯑꯣꯡ ꯃꯥꯟꯕ ꯁ꯭ꯄꯦꯁꯁꯤꯞ ꯑꯃꯕꯨ ꯂꯩꯔꯝꯃꯤ꯫ ꯍꯥꯏꯔꯤꯕ ꯂꯩ ꯃꯥꯟꯕ ꯁ꯭ꯄꯦꯁꯁꯤꯞ ꯑꯁꯤ ꯑꯇꯩ ꯀꯔꯤꯝꯇ ꯑꯣꯏꯔꯝꯗꯦ, ꯒꯦꯝ ꯁꯥꯟꯅꯕꯒꯤ ꯁ꯭ꯇꯦꯗꯤꯌꯝ ꯑꯃ ꯑꯣꯏꯔꯝꯃꯤ꯫ ꯁ꯭ꯇꯦꯗꯤꯌꯝ ꯑꯁꯤꯗ ꯀꯣꯁꯃꯣꯕꯣꯜ ꯍꯥꯏꯅ ꯈꯪꯅꯕ ꯒꯦꯝ ꯃꯈꯜ ꯑꯃꯕꯨ ꯁꯥꯟꯅꯔꯝꯃꯤ꯫ ꯍꯥꯏꯔꯤꯕ ꯒꯦꯝ ꯑꯁꯤꯗ ꯇꯤꯝ ꯑꯅꯤ ꯂꯩꯔꯝꯃꯤ꯫ ꯇꯤꯝ ꯑꯃꯃꯝꯗ ꯃꯤꯑꯣꯏ ꯃꯔꯤ ꯃꯔꯤ ꯌꯥꯎꯔꯝꯃꯤ꯫ ꯃꯈꯣꯏꯅ ꯃꯇꯝ ꯑꯁꯤꯗ ꯋꯦꯕ ꯏꯇꯔ ꯍꯥꯏꯅ ꯈꯪꯅꯕ ꯏꯂꯦꯛꯇ꯭ꯔꯤꯛꯀꯤ ꯐꯨꯠꯕꯣꯜ ꯑꯃꯕꯨ ꯃꯈꯣꯏꯅ ꯃꯉꯥꯔꯛ ꯀꯥꯎꯔ ꯃꯇꯨꯡꯗ ꯃꯈꯣꯏꯅ ꯒꯦꯝ ꯑꯁꯤꯕꯨ ꯀꯥꯕꯒꯤ ꯒꯦꯝ ꯑꯣꯏꯔꯝꯃꯤ꯫ ꯍꯥꯏꯔꯤꯕ ꯒꯦꯝ ꯑꯁꯤ ꯏꯟꯇꯔꯀꯅꯦꯛꯇꯦꯗ ꯒꯦꯝꯅꯤ, ꯍꯥꯏꯕꯗꯤ ꯑꯇꯣꯞꯄ ꯌꯨꯅꯤꯚꯔꯁꯀꯤ ꯃꯤꯑꯣꯏ ꯀꯌꯥ ꯑꯃꯁꯨ ꯒꯦꯝ ꯑꯁꯤ ꯀꯟꯇꯦꯁ ꯇꯧꯅꯔꯝꯃꯤ꯫ ꯃꯈꯣꯏꯅ ꯁꯥꯟꯅꯔꯤꯕ ꯒꯦꯝ ꯑꯁꯤꯗ ꯅꯇꯥꯁꯥ ꯍꯥꯏꯔꯤꯕ ꯃꯈꯣꯏꯒꯤ ꯇꯤꯝ ꯑꯁꯤꯅ ꯑꯇꯣꯞꯄ ꯇꯤꯝ ꯑꯁꯤꯗꯒꯤ ꯃꯈꯣꯏꯒꯤ ꯅꯝꯕꯔ ꯑꯁꯤ ꯌꯥꯝꯅ ꯌꯥꯝꯗ꯭ꯔꯕꯁꯨ ꯃꯈꯣꯏꯅ ꯑꯗꯨꯛꯀꯤ ꯃꯇꯤꯛ ꯀꯥꯅꯕꯒꯤꯗꯃꯛ ꯁꯥꯟꯅꯔꯝꯃꯤ꯫ ꯀꯣꯁꯃꯣꯕꯣꯜ ꯍꯥꯏꯅ ꯈꯪꯅꯔꯤꯕ ꯃꯈꯣꯏꯅ ꯁꯥꯟꯅꯔꯤꯕ ꯒꯦꯝ ꯑꯁꯤꯕꯨ ꯃꯐꯝ ꯑꯗꯨꯗ ꯂꯩꯔꯤꯕ ꯃꯤꯑꯣꯏꯁꯤꯡ ꯑꯗꯨꯅ ꯁ꯭ꯀ꯭ꯔꯤꯟꯗ ꯑꯆꯧ ꯑꯆꯧꯕ ꯀꯥꯞꯊꯣꯛꯇꯨꯅ ꯃꯤꯑꯣꯏ ꯀꯌꯥ ꯑꯃꯅ ꯌꯦꯡꯂꯝꯃꯤ꯫ ꯍꯥꯏꯔꯤꯕ ꯃꯇꯝ ꯑꯁꯤꯗꯗꯤ ꯑꯦꯟꯇꯣꯝ ꯍꯥꯏꯔꯤꯕ ꯃꯤꯑꯣꯏ ꯑꯁꯤꯅ ꯃꯐꯝ ꯑꯁꯤꯗ ꯒꯦꯝ ꯑꯁꯤꯕꯨ ꯌꯦꯡꯗꯨꯅ ꯂꯩꯔꯤꯕ ꯃꯤꯑꯣꯏꯁꯤꯡ ꯑꯁꯤꯗ ꯌꯥꯝꯅ ꯁꯥꯎꯅꯤꯡꯂꯝꯃꯤ꯫ ꯀꯔꯤꯒꯤꯅꯣ ꯍꯥꯏꯕꯗꯤ ꯃꯈꯣꯏ ꯃꯁꯥ ꯃꯁꯥꯒꯤ ꯊꯕꯛꯄꯨ ꯊꯥꯗꯣꯛꯇꯨꯅ ꯃꯇꯝ ꯃꯥꯡꯍꯟꯗꯨꯅ ꯒꯦꯝ ꯑꯁꯤ ꯌꯦꯡꯕꯒꯤꯗꯃꯛ ꯑꯣꯏꯔꯝꯃꯤ꯫ ꯑꯃꯨꯛꯁꯨ ꯑꯦꯟꯇꯣꯝꯅ ꯑꯁꯨꯝꯅ ꯍꯥꯏꯔꯝꯃꯤ, "ꯅꯈꯣꯏꯅ ꯒꯦꯝ ꯑꯁꯤ ꯌꯦꯡꯕꯒꯤ ꯃꯍꯨꯠꯇ ꯃꯐꯝ ꯑꯁꯤꯗ ꯃꯥꯡꯍꯜꯂꯤꯕ ꯃꯇꯝ ꯑꯁꯤ ꯅꯈꯣꯏꯅ ꯑꯇꯣꯞꯄ ꯊꯕꯛ ꯇꯧꯕꯅ ꯍꯦꯟꯅ ꯐꯠꯇꯕ꯭ꯔꯥ?" ꯍꯥꯏꯔꯝꯃꯤ꯫ ꯃꯇꯝ ꯑꯁꯤꯗ ꯃꯈꯣꯏꯅ ꯁꯥꯟꯅꯔꯤꯕ ꯒꯦꯝ ꯑꯁꯤ ꯇꯤꯝ ꯑꯅꯤ ꯑꯁꯤꯗ ꯃꯈꯣꯏ ꯃꯁꯦꯟ ꯉꯝꯅꯕꯒꯤꯗꯃꯛ ꯀꯟꯅ ꯍꯣꯠꯅꯔꯝꯃꯤ꯫ ꯑꯗꯨꯒꯤꯁꯨ ꯃꯊꯛꯇ ꯃꯈꯣꯏꯅ ꯁꯥꯟꯅꯔꯤꯕ ꯋꯦꯕ ꯏꯇꯔ ꯍꯥꯏꯅ ꯈꯪꯅꯕ ꯕꯣꯜ ꯑꯁꯤ ꯑꯇꯩ ꯀꯅꯥꯝꯇꯒꯤ ꯕꯣꯜ ꯑꯣꯏꯔꯝꯗꯦ, ꯐꯠꯇ꯭ꯔꯕ ꯁꯥꯏꯟꯇꯤꯁ ꯆꯅꯨꯅ ꯀꯟꯇ꯭ꯔꯣꯜ ꯇꯧꯔꯝꯕ ꯋꯤꯄꯟ ꯑꯃ ꯑꯣꯏꯔꯝꯃꯤ꯫ ꯑꯁꯤꯅ ꯃꯔꯝ ꯑꯣꯏꯕꯅ ꯆꯅꯨꯅ ꯃꯍꯥꯛꯀꯤ ꯋꯦꯕ ꯏꯇꯔ ꯍꯥꯏꯔꯤꯕ ꯕꯣꯜ ꯑꯁꯤꯕꯨ ꯀꯟꯇ꯭ꯔꯣꯜ ꯇꯧꯗꯨꯅ ꯀꯣꯁꯃꯣꯕꯣꯜ ꯍꯥꯏꯔꯤꯕ ꯁ꯭ꯇꯦꯗꯤꯌꯝ ꯑꯗꯨꯗ ꯂꯩꯔꯤꯕ ꯒꯥꯔꯗ ꯑꯅꯤꯕꯨ ꯍꯥꯠꯇꯣꯛꯂꯝꯃꯤ꯫ ꯅꯥꯀꯜ ꯑꯃꯔꯣꯝꯗ ꯑꯃꯨꯛ ꯃꯐꯝ ꯑꯗꯨꯗ ꯕꯦꯂꯣ ꯍꯥꯏꯅ ꯈꯪꯅꯕ ꯃꯤꯑꯣꯏ ꯑꯃꯅ ꯒꯦꯝ ꯑꯁꯤꯒꯤ ꯃꯦꯅꯦꯖꯔ ꯑꯣꯏꯔꯝꯃꯤ꯫ ꯃꯇꯝ ꯑꯁꯤꯗ ꯒꯥꯔꯗ ꯑꯅꯤ ꯑꯁꯤ ꯁꯤꯈꯤꯕꯅ ꯃꯔꯝ ꯑꯣꯏꯔꯒ ꯕꯦꯂꯣꯅ ꯃꯐꯝ ꯑꯗꯨꯗ ꯂꯩꯔꯤꯕ ꯋꯦꯕ ꯏꯇꯔ ꯕꯣꯜ ꯑꯁꯤꯕꯨ ꯀꯟꯇ꯭ꯔꯣꯜ ꯇꯧꯗꯨꯅ ꯑꯃꯨꯛ ꯍꯟꯅ ꯃꯈꯣꯏꯒꯤ ꯁꯥꯟꯅꯕ ꯑꯁꯤꯗ ꯕꯣꯜ ꯑꯁꯤꯕꯨ ꯑꯃꯨꯛ ꯄꯤꯁꯟꯗꯨꯅ ꯁꯥꯟꯅꯍꯜꯂꯝꯃꯤ꯫ ꯒꯦꯝ ꯑꯁꯤꯗ ꯃꯤꯑꯣꯏꯕ ꯑꯃꯗꯤ ꯑꯇꯣꯞꯄ ꯌꯨꯅꯤꯚꯔꯁꯇꯒꯤ ꯃꯤꯑꯣꯏ ꯀꯌꯥ ꯑꯃ ꯒꯦꯝ ꯁꯥꯟꯅꯔꯤꯕ ꯑꯁꯤꯗ ꯄꯨꯟꯁꯤꯒꯤ ꯑꯍꯥꯟꯕ ꯑꯣꯏꯅ ꯄ꯭ꯔꯤꯊꯤꯕꯤꯒꯤ ꯂꯩꯃꯥꯏꯗ ꯂꯩꯔꯤꯕ ꯃꯤꯑꯣꯏꯁꯤꯡ ꯑꯁꯤꯅ ꯒꯦꯝ ꯑꯁꯤꯕꯨ ꯀꯥꯔꯝꯃꯤ꯫ ꯃꯁꯤꯅ ꯃꯔꯝ ꯑꯣꯏꯕꯅ ꯆꯅꯨꯅ ꯁꯥꯎꯔꯗꯨꯅ ꯃꯐꯝ ꯑꯗꯨ ꯂꯥꯎꯔꯝꯃꯤ꯫ ꯑꯗꯨꯒꯤꯁꯨ ꯃꯊꯛꯇ ꯃꯍꯥꯛꯀꯤ ꯋꯦꯕ ꯏꯇꯔ ꯕꯣꯜ ꯑꯗꯨ ꯌꯥꯝꯅ ꯑꯀꯟꯕ ꯅꯨꯡ ꯑꯃꯗ ꯑꯣꯟꯊꯣꯛꯇꯨꯅ ꯂꯩꯃꯥꯏꯗ ꯇꯥꯈꯤꯔꯝꯃꯤ꯫ ꯍꯥꯏꯔꯤꯕ ꯅꯨꯃꯤꯠ ꯑꯁꯤꯒꯤ ꯅꯨꯃꯤꯗꯥꯡ ꯑꯁꯤꯗ ꯑꯦꯟꯇꯣꯝꯅ ꯃꯌꯨꯝꯗ ꯍꯜꯂꯛꯄ ꯃꯇꯝꯗꯗꯤ ꯑꯦꯟꯇꯣꯝꯒꯤ ꯃꯃꯥ ꯑꯗꯨ ꯅꯥꯗꯨꯅ ꯂꯩꯔꯝꯃꯤ꯫ ꯑꯁꯤꯅ ꯃꯔꯝ ꯑꯣꯏꯕꯅ ꯑꯦꯟꯇꯣꯝꯅ ꯐꯥꯔꯃꯥꯁꯤꯗ ꯆꯠꯇꯨꯅ ꯃꯐꯝ ꯑꯗꯨꯗ ꯍꯤꯗꯥꯛ ꯂꯧꯅꯕꯒꯤꯗꯃꯛ ꯂꯥꯛꯂꯝꯃꯤ꯫ ꯑꯦꯟꯇꯣꯝꯅ ꯐꯥꯔꯃꯥꯁꯤ ꯌꯧꯕ ꯃꯇꯝꯗꯗꯤ ꯃꯐꯝ ꯑꯗꯨꯗ ꯑꯥꯅꯤꯌꯥ ꯍꯥꯏꯅ ꯈꯪꯅꯕ ꯅꯨꯄꯤ ꯑꯃꯕꯨ ꯃꯍꯥꯛꯅ ꯊꯦꯡꯅꯔꯝꯃꯤ꯫ ꯑꯗꯨꯝ ꯑꯣꯏꯅꯃꯛ ꯃꯈꯣꯏ ꯑꯅꯤꯅ ꯃꯐꯝ ꯑꯗꯨꯗ ꯂꯩꯕ ꯍꯤꯗꯥꯛ ꯑꯗꯨ ꯍꯨꯔꯥꯟꯗꯨꯅ ꯆꯠꯂꯒꯦ ꯍꯥꯏꯅ ꯇꯧꯕ ꯃꯇꯝꯗꯗꯤ ꯍꯥꯏꯔꯤꯕ ꯃꯐꯝ ꯑꯁꯤꯗ ꯄꯨꯂꯤꯁ ꯂꯥꯛꯂꯝꯃꯤ꯫ ꯃꯁꯤꯅ ꯃꯔꯝ ꯑꯣꯏꯕꯅ ꯑꯦꯟꯇꯣꯝꯅ ꯑꯥꯅꯤꯌꯥ ꯍꯥꯏꯔꯤꯕ ꯅꯨꯄꯤ ꯑꯗꯨꯕꯨ ꯃꯅꯨꯡ ꯑꯗꯨ ꯂꯣꯠꯁꯤꯜꯂꯒ ꯄꯨꯂꯤꯁꯀꯤ ꯃꯅꯥꯛꯇ ꯃꯇꯣꯝꯅ ꯂꯥꯛꯂꯝꯃꯤ꯫ ꯀꯔꯤꯒꯤꯅꯣ ꯍꯥꯏꯔꯕꯗꯤ ꯑꯥꯅꯤꯌꯥ ꯑꯁꯤꯕꯨ ꯄꯨꯂꯤꯁꯅ ꯐꯥꯗꯅꯕꯒꯤ ꯑꯣꯏꯔꯝꯃꯤ꯫ ꯑꯗꯨꯝ ꯑꯣꯏꯅꯃꯛ ꯃꯇꯝ ꯑꯁꯤꯗ ꯑꯦꯟꯇꯣꯝꯅ ꯃꯍꯥꯛꯅ ꯄꯨꯂꯤꯁꯁꯤꯡ ꯑꯗꯨꯅ ꯏꯟꯊꯨꯔꯝꯗꯨꯅ ꯀꯟꯅ ꯆꯦꯟꯗꯨꯅ ꯂꯥꯛꯄ ꯃꯇꯝꯗꯗꯤ ꯑꯦꯟꯇꯣꯝ ꯑꯁꯤꯕꯨ ꯒꯥꯔꯤ ꯑꯃꯅ ꯃꯐꯝ ꯑꯗꯨꯗ ꯇꯛꯂꯝꯃꯤ꯫ ꯑꯦꯛꯁꯤꯗꯦꯟ ꯑꯁꯤꯅ ꯃꯔꯝ ꯑꯣꯏꯕꯅ ꯄꯨꯂꯤꯁꯁꯤꯡ ꯑꯗꯨꯅ ꯑꯦꯟꯇꯣꯝꯗꯨ ꯌꯦꯡꯕ ꯃꯇꯝꯗꯗꯤ ꯃꯐꯝ ꯑꯗꯨꯗ ꯑꯦꯟꯇꯣꯝꯗꯤ ꯂꯩꯔꯝꯗꯦ꯫ ꯍꯥꯏꯔꯤꯕ ꯑꯦꯟꯇꯣꯝꯅ ꯄꯨꯗꯨꯅ ꯆꯠꯈꯤꯕ ꯒꯨꯂꯤꯁꯤꯡ ꯑꯗꯨ ꯈꯤꯇꯪ ꯂꯩꯔꯝꯃꯤ꯫ ꯃꯁꯤꯅ ꯃꯔꯝ ꯑꯣꯏꯕꯅ ꯄꯨꯂꯤꯁꯁꯤꯡ ꯑꯗꯨ ꯃꯐꯝ ꯑꯗꯨꯗꯒꯤ ꯆꯠꯈꯤꯔꯝꯃꯤ꯫ ꯇ꯭ꯔꯛ ꯊꯧꯔꯤꯕ ꯃꯤꯑꯣꯏꯁꯤꯁꯨ ꯑꯇꯩ ꯀꯅꯥꯝꯇ ꯑꯣꯏꯔꯝꯗꯦ, ꯋꯥꯂꯤꯌꯥ ꯍꯥꯏꯔꯤꯕ ꯅꯨꯄꯤ ꯑꯁꯤ ꯑꯣꯏꯔꯝꯃꯤ꯫ ꯃꯍꯥꯛꯅ ꯑꯇꯣꯞꯄ ꯁꯛꯇꯝ ꯑꯃ ꯑꯣꯟꯗꯨꯅ ꯇ꯭ꯔꯛ ꯊꯧꯔꯛꯂꯝꯃꯤ꯫ ꯑꯗꯨꯒꯤꯁꯨ ꯃꯊꯛꯇ ꯑꯥꯅꯤꯌꯥ ꯍꯥꯏꯔꯤꯕ ꯅꯨꯄꯤ ꯑꯁꯤꯁꯨ ꯋꯥꯂꯤꯌꯥ ꯍꯥꯏꯔꯤꯕ ꯅꯨꯄꯤ ꯑꯁꯤ ꯑꯣꯏꯔꯝꯃꯤ꯫ ꯍꯥꯏꯔꯤꯕ ꯃꯇꯝ ꯑꯁꯤꯗ ꯑꯥꯅꯤꯌꯥ ꯑꯃꯗꯤ ꯑꯦꯟꯇꯣꯝ ꯃꯈꯣꯏ ꯑꯅꯤ ꯆꯠꯇꯨꯅ ꯂꯩꯔꯝꯃꯤ꯫ ꯑꯗꯨꯒꯤꯁꯨ ꯃꯊꯛꯇ ꯇ꯭ꯔꯛ ꯑꯁꯤꯒꯤ ꯑꯦꯛꯁꯤꯗꯦꯟ ꯑꯁꯤꯅ ꯃꯔꯝ ꯑꯣꯏꯔꯒ ꯑꯦꯟꯇꯣꯝꯒꯤ ꯃꯁꯥꯗ ꯍꯥꯟꯅ ꯌꯥꯎꯔꯝꯕ ꯄꯥꯋꯔꯗꯨ ꯑꯦꯛꯇꯤꯚꯦꯠ ꯇꯧꯔꯝꯃꯤ꯫ ꯍꯥꯏꯔꯤꯕ ꯑꯦꯟꯇꯣꯝꯒꯤ ꯄꯥꯋꯔ ꯑꯁꯤ ꯃꯍꯥꯛ ꯃꯐꯝ ꯑꯃꯗꯒꯤꯅ ꯃꯐꯝ ꯑꯃꯗ ꯀꯣꯏꯆꯠ ꯆꯠꯄ ꯌꯥꯔꯝꯃꯤ꯫ ꯑꯁꯤꯒꯤ ꯃꯇꯨꯡꯗ ꯑꯦꯟꯇꯣꯝ ꯑꯃꯗꯤ ꯑꯥꯅꯤꯌꯥ ꯃꯈꯣꯏ ꯑꯅꯤꯅ ꯑꯥꯅꯤꯌꯥꯒꯤ ꯂꯩꯅꯨꯡꯒꯤ ꯔꯨꯝ ꯑꯃꯗ ꯂꯥꯛꯂꯝꯃꯤ꯫ ꯃꯇꯝ ꯑꯁꯤꯗ ꯑꯃꯨꯛꯁꯨ ꯑꯥꯅꯤꯌꯥꯅ ꯑꯦꯟꯇꯣꯝ ꯑꯁꯤꯕꯨ ꯃꯍꯥꯛꯀꯤ ꯃꯅꯥꯛ ꯅꯛꯁꯤꯟꯅꯕ ꯍꯣꯠꯅꯔꯝꯃꯤ꯫ ꯃꯗꯨꯒꯤꯁꯨ ꯃꯊꯛꯇ ꯑꯥꯅꯤꯌꯥꯅ ꯑꯁꯨꯝꯅ ꯍꯥꯏꯔꯝꯃꯤ, "ꯀꯣꯁꯃꯣꯕꯣꯜ ꯍꯥꯏꯔꯤꯕ ꯒꯦꯝ ꯑꯗꯨ ꯑꯩꯁꯨ ꯄꯥꯝꯗꯦ" ꯍꯥꯏꯖꯤꯟꯅꯗꯨꯅ ꯑꯦꯟꯇꯣꯝꯒꯤ ꯃꯁꯝ ꯑꯗꯨꯕꯨ ꯃꯍꯥꯛꯅ ꯀꯟꯅ ꯄꯥꯏꯁꯟꯗꯨꯅ ꯑꯦꯟꯇꯣꯝꯒꯤ DNAꯕꯨ ꯂꯧꯅꯕꯒꯤꯗꯃꯛ ꯇꯧꯔꯝꯃꯤ꯫ ꯑꯗꯨꯝ ꯑꯣꯏꯅꯃꯛ ꯋꯥꯂꯤꯌꯥꯅ ꯄꯨꯔꯛꯂꯤꯕ ꯑꯦꯟꯇꯣꯝꯒꯤ DNA ꯑꯗꯨ ꯌꯥꯝꯗꯕꯅ ꯃꯔꯝ ꯑꯣꯏꯔꯒ ꯆꯅꯨꯅ ꯇꯧꯔꯤꯕ ꯄ꯭ꯔꯣꯖꯦꯛ ꯑꯗꯨꯗꯤ ꯑꯦꯛꯇꯤꯚꯦꯠ ꯇꯧꯕ ꯌꯥꯔꯝꯗꯦ꯫ ꯍꯥꯏꯔꯤꯕ ꯅꯨꯃꯤꯠ ꯑꯁꯤꯒꯤ ꯅꯨꯃꯤꯗꯥꯡ ꯑꯁꯤꯗ ꯑꯦꯟꯇꯣꯝꯅ ꯃꯌꯨꯝꯗ ꯍꯜꯂꯛꯄ ꯃꯇꯝꯗꯗꯤ ꯃꯐꯝ ꯑꯗꯨꯗ ꯀꯣꯁꯃꯣꯕꯣꯟꯒꯤ ꯃꯦꯅꯦꯖꯔ ꯑꯣꯏꯕ ꯕꯦꯂꯣꯔ ꯍꯥꯏꯔꯤꯕ ꯅꯨꯄꯥ ꯑꯗꯨꯒ ꯑꯇꯣꯞꯄ ꯇꯤꯝ ꯑꯗꯨ ꯃꯐꯝ ꯑꯗꯨ ꯂꯩꯔꯝꯃꯤ꯫ ꯃꯇꯝ ꯑꯁꯤꯗ ꯕꯦꯂꯣꯔꯅ ꯑꯦꯟꯇꯣꯝꯒꯤ ꯃꯥꯒꯤ ꯇꯦꯂꯤꯄꯣꯔꯇꯦꯁꯟ ꯄꯥꯋꯔꯗꯨ ꯎꯕꯗ ꯃꯍꯥꯛꯄꯨ ꯃꯈꯣꯏꯒꯤ ꯒꯦꯝ ꯑꯗꯨꯗ ꯌꯥꯎꯔꯣ ꯍꯥꯏꯔꯝꯃꯤ꯫ ꯑꯗꯨꯝ ꯑꯣꯏꯅꯃꯛ ꯑꯦꯟꯇꯣꯝꯅ ꯑꯁꯨꯝꯅ ꯍꯥꯏꯔꯝꯃꯤ, "ꯅꯈꯣꯏꯒꯤ ꯀꯣꯁꯃꯣꯕꯣꯟ ꯍꯥꯏꯕ ꯒꯦꯝ ꯑꯗꯨ ꯑꯩꯗꯤ ꯏꯟꯇꯔꯦꯁ ꯂꯩꯇꯦ, ꯑꯗꯨꯒꯤꯁꯨ ꯃꯊꯛꯇ ꯑꯩꯗꯤ ꯏꯃꯥ ꯑꯁꯤꯕꯨ ꯅꯥꯗꯨꯅ ꯂꯩꯔꯤ, ꯑꯩꯅ ꯁꯦꯟꯅꯗꯨꯅ ꯂꯩꯒꯅꯤ" ꯍꯥꯏꯔꯝꯃꯤ꯫ ꯑꯦꯟꯇꯣꯝꯒꯤ ꯋꯥꯍꯩꯗꯨ ꯇꯥꯔꯕ ꯃꯇꯨꯡꯗ ꯅꯇꯥꯁꯥꯅ ꯑꯦꯟꯇꯣꯝꯅ ꯑꯁꯨꯝꯅ ꯍꯥꯏꯔꯝꯃꯤ, "ꯅꯍꯥꯛꯀꯤ ꯅꯥꯗꯨꯅ ꯂꯩꯔꯤꯕ ꯅꯃꯥ ꯑꯁꯤꯕꯨ ꯑꯩꯈꯣꯏꯅ ꯁꯦꯕꯥ ꯇꯧꯒꯅꯤ, ꯑꯗꯨꯒ ꯑꯩꯈꯣꯏ ꯒꯦꯝꯗ ꯌꯥꯎ" ꯍꯥꯏꯔꯝꯃꯤ꯫ ꯅꯇꯥꯁꯥꯒꯤ ꯋꯥꯍꯩ ꯑꯗꯨ ꯇꯥꯕꯗ ꯑꯦꯟꯇꯣꯝꯅ ꯌꯥꯔꯗꯨꯅ ꯃꯍꯥꯛꯁꯨ ꯀꯣꯁꯃꯣꯕꯣꯜ ꯍꯥꯏꯔꯤꯕ ꯒꯦꯝ ꯑꯗꯨꯗ ꯌꯥꯎꯅꯕꯒꯤꯗꯃꯛ ꯔꯦꯗꯤ ꯇꯧꯔꯝꯃꯤ꯫ ꯃꯁꯤꯒꯤ ꯃꯇꯨꯡꯗ ꯕꯦꯂꯣꯒꯤ ꯇꯤꯝ ꯑꯗꯨꯅ ꯑꯦꯟꯇꯣꯟꯕꯨ ꯃꯈꯣꯏꯒꯤ ꯀꯣꯁꯃꯣꯕꯣꯜ ꯍꯥꯏꯔꯤꯕ ꯃꯐꯝ ꯑꯗꯨꯒꯤ ꯁꯥꯟꯅꯐꯝ ꯑꯗꯨꯗ ꯄꯨꯗꯨꯅ ꯂꯥꯛꯂꯝꯃꯤ꯫ ꯃꯐꯝ ꯑꯗꯨ ꯌꯧꯔꯕ ꯃꯇꯨꯡꯗ ꯑꯦꯟꯇꯣꯟꯅ ꯌꯥꯝꯅ ꯑꯉꯛꯄ ꯀꯌꯥ ꯑꯃ ꯎꯔꯝꯃꯤ꯫ ꯃꯁꯤꯒꯤ ꯃꯇꯨꯡꯗ ꯃꯈꯣꯏꯅ ꯃꯐꯝ ꯑꯗꯨꯗ ꯑꯦꯟꯇꯣꯟꯒꯤ DNAꯕꯨ ꯂꯧꯊꯣꯛꯂꯝꯃꯤ꯫ DNA ꯂꯧꯊꯣꯛꯂꯕ ꯃꯇꯨꯡꯗ ꯁ꯭ꯄꯨꯠꯅꯤꯛ ꯍꯥꯏꯅ ꯈꯪꯅꯕ ꯔꯣꯕꯣꯠ ꯃꯆꯥ ꯑꯃ ꯁꯦꯝꯂꯝꯃꯤ꯫ ꯍꯥꯏꯔꯤꯕ ꯔꯣꯕꯣꯠ ꯑꯁꯤꯅ ꯒꯦꯝ ꯁꯥꯟꯅꯕ ꯑꯃꯗꯤ ꯃꯇꯝ ꯄꯨꯝꯅꯃꯛꯇ ꯑꯦꯟꯇꯣꯟꯕꯨ ꯁꯦꯟꯅꯗꯨꯅ ꯂꯩꯒꯗꯧꯔꯤꯕꯅꯤ꯫ ꯃꯇꯝ ꯑꯁꯤꯗꯁꯨ ꯑꯃꯨꯛ ꯃꯈꯣꯏꯒꯤ ꯇꯤꯝ ꯑꯁꯤꯒꯤ ꯁ꯭ꯄꯨꯠꯅꯤꯛ ꯍꯥꯏꯕ ꯔꯣꯕꯣꯠ ꯑꯃꯃꯝꯁꯨ ꯂꯣꯏꯅ ꯂꯩꯔꯝꯃꯤ꯫ ꯍꯥꯏꯔꯤꯕ ꯔꯣꯕꯣꯠꯁꯤꯡ ꯑꯁꯤ ꯃꯁꯥ ꯃꯁꯥꯒꯤ DNAꯗꯒꯤ ꯁꯦꯝꯕ ꯑꯣꯏꯔꯝꯃꯤ꯫ ꯃꯁꯤꯒꯤ ꯃꯇꯨꯡꯗ ꯑꯦꯟꯇꯣꯟꯕꯨ ꯃꯐꯝ ꯑꯗꯨꯗ ꯕꯣꯜ ꯑꯗꯨ ꯁꯥꯟꯅꯅꯕꯒꯤꯗꯃꯛ ꯄ꯭ꯔꯦꯛꯇꯤꯁ ꯇꯧꯍꯜꯂꯝꯃꯤ꯫ ꯃꯇꯝ ꯑꯁꯤꯗꯗꯤ ꯑꯦꯟꯇꯣꯟꯅ ꯄ꯭ꯔꯦꯛꯇꯤꯁ ꯇꯧꯕ ꯃꯇꯝꯗ ꯃꯍꯥꯛ ꯐꯖꯅ ꯇꯧꯕ ꯉꯝꯂꯝꯗꯦ꯫ ꯃꯗꯨꯗꯒꯤ ꯍꯟꯖꯤꯟ ꯍꯟꯖꯤꯟꯅ ꯇ꯭ꯔꯥꯏ ꯇꯧꯗꯨꯅ ꯃꯍꯥꯛꯀꯤ ꯄ꯭ꯔꯦꯛꯇꯤꯁ ꯑꯗꯨꯕꯨ ꯁꯛꯁꯦꯁꯐꯨꯜ ꯑꯣꯏꯔꯝꯃꯤ꯫ ꯃꯁꯤꯅ ꯃꯔꯝ ꯑꯣꯏꯗꯨꯅ ꯕꯦꯂꯣꯅ ꯍꯔꯥꯎꯔꯗꯨꯅ ꯃꯊꯪꯒꯤ ꯂꯥꯛꯀꯗꯧꯔꯤꯕ ꯒꯦꯝꯗ ꯅꯪꯁꯨ ꯌꯥꯎꯍꯜꯂꯒꯅꯤ ꯍꯥꯏꯔꯝꯃꯤ꯫ ꯃꯁꯤꯒꯤ ꯃꯇꯨꯡꯗ ꯕꯦꯂꯣ ꯑꯃꯗꯤ ꯅꯇꯥꯁꯥꯅ ꯑꯦꯟꯇꯣꯟꯒꯤ ꯃꯃꯥꯒꯤ ꯂꯥꯏꯅꯥ ꯑꯗꯨꯕꯨ ꯍꯪꯅꯕꯒꯤꯗꯃꯛ ꯃꯈꯣꯏ ꯑꯇꯣꯞꯄ ꯑꯦꯂꯤꯌꯟ ꯀꯌꯥ ꯑꯃꯒ ꯋꯥꯔꯤ ꯁꯥꯟꯅꯔꯝꯃꯤ꯫ ꯑꯗꯨꯝ ꯑꯣꯏꯅꯃꯛ ꯃꯇꯝ ꯑꯁꯤꯗ ꯑꯦꯂꯤꯌꯟꯁꯤꯡ ꯑꯗꯨꯅ ꯅꯇꯥꯁꯥ ꯑꯃꯗꯤ ꯕꯦꯂꯣꯗ ꯑꯁꯨꯝꯅ ꯍꯥꯏꯔꯝꯃꯤ, "ꯑꯦꯟꯇꯣꯟ ꯍꯥꯏꯔꯤꯕ ꯃꯤꯑꯣꯏ ꯑꯁꯤꯗꯤ ꯌꯥꯝꯅ ꯁꯛꯇꯤ ꯂꯩꯕ ꯃꯤꯑꯣꯏ ꯑꯃꯅꯤ" ꯍꯥꯏꯔꯝꯃꯤ꯫ ꯍꯥꯏꯔꯤꯕ ꯃꯇꯝ ꯑꯁꯤꯗꯁꯨ ꯅꯇꯥꯁꯥꯅ ꯑꯦꯟꯇꯣꯟꯕꯨ ꯅꯨꯡꯁꯤꯕ ꯍꯧꯔꯝꯃꯤ꯫ ꯑꯗꯨꯝ ꯑꯣꯏꯅꯃꯛ ꯅꯥꯀꯜ ꯑꯃꯔꯣꯝꯗꯅ ꯑꯃꯨꯛ ꯋꯥꯂꯤꯌꯥ ꯍꯥꯏꯔꯤꯕ ꯐꯠꯇ꯭ꯔꯕ ꯅꯨꯄꯤ ꯑꯁꯤꯅ ꯑꯦꯟꯇꯣꯟꯗ ꯀꯣꯁꯃꯣꯕꯣꯜ ꯍꯥꯏꯔꯤꯕ ꯋꯥꯔꯤ ꯑꯁꯤꯒꯤ ꯐꯠꯇꯕ ꯋꯥꯔꯤ ꯀꯌꯥ ꯑꯃ ꯁꯥꯖꯤꯟꯗꯨꯅ ꯃꯍꯥꯛꯅ ꯑꯦꯟꯇꯣꯟꯗ ꯄꯣꯏꯖꯟ ꯑꯃꯕꯨ ꯄꯤꯔꯝꯃꯤ꯫ ꯍꯥꯏꯔꯤꯕ ꯄꯣꯏꯖꯟ ꯑꯁꯤꯅ ꯀꯣꯁꯃꯣꯕꯣꯜ ꯍꯥꯏꯔꯤꯕ ꯐꯨꯠꯕꯣꯜꯒꯤ ꯁ꯭ꯇꯦꯗꯤꯌꯝ ꯑꯁꯤꯕꯨ ꯊꯨꯒꯥꯏꯅꯕꯒꯤꯗꯃꯛ ꯁꯤꯜꯂꯝꯃꯤ꯫ ꯃꯇꯝ ꯑꯁꯤꯗꯁꯨ ꯃꯣꯏ ꯑꯦꯟꯇꯣꯟꯒꯤ ꯁ꯭ꯄꯨꯠꯅꯤꯛ ꯍꯥꯏꯔꯤꯕ ꯔꯣꯕꯣꯠ ꯃꯆꯥ ꯑꯁꯤꯅ ꯑꯥꯅ꯭ꯌꯥ ꯍꯥꯏꯔꯤꯕ ꯅꯨꯄꯤ ꯑꯁꯤꯕꯨ ꯆꯤꯡꯅꯕ ꯑꯃ ꯐꯥꯎꯔꯝꯃꯤ꯫ ꯅꯥꯀꯜ ꯑꯃꯔꯣꯝꯗꯁꯨ ꯑꯃꯨꯛ ꯅꯇꯥꯁꯥꯅ ꯑꯦꯟꯇꯣꯟꯗ ꯍꯥꯏꯔꯝꯃꯤ, "ꯑꯩꯈꯣꯏꯒꯤ ꯁ꯭ꯄꯨꯠꯅꯤꯛ ꯍꯥꯏꯔꯤꯕ ꯔꯣꯕꯣꯠ ꯃꯆꯥ ꯑꯁꯤꯅ ꯑꯩꯈꯣꯏꯒꯤ ꯇꯨꯡꯒꯤ ꯄꯨꯟꯁꯤꯕꯨ ꯌꯦꯡꯁꯤꯟꯒꯗꯧꯔꯤꯕꯅꯤ꯫ ꯑꯗꯨꯒꯤꯁꯨ ꯃꯊꯛꯇ ꯑꯩꯈꯣꯏꯅ ꯀꯔꯤꯒꯨꯝꯕ ꯊꯕꯛ ꯑꯃ ꯆꯠꯇ꯭ꯔꯤꯉꯩꯗ ꯏꯁꯥꯁꯤꯡ ꯑꯁꯤꯕꯨ ꯂꯣꯏꯅ ꯁ꯭ꯀꯦꯟ ꯇꯧꯒꯅꯤ" ꯍꯥꯏꯔꯝꯃꯤ꯫ ꯃꯇꯝ ꯑꯁꯤꯗ ꯃꯈꯣꯏꯒꯤ ꯃꯁꯥꯗꯨ ꯁ꯭ꯀꯦꯟ ꯇꯧꯕ ꯃꯇꯝꯗꯗꯤ ꯐꯠꯇꯕ ꯋꯥꯂꯤꯌꯥꯅ ꯑꯦꯟꯇꯣꯟꯗ ꯄꯤꯔꯛꯈꯤꯕ ꯄꯣꯏꯖꯟ ꯑꯗꯨꯗꯤ ꯀꯔꯤꯝꯇ ꯁ꯭ꯀꯦꯟ ꯇꯧꯕꯗ ꯐꯪꯂꯝꯗꯦ꯫ ꯃꯗꯨꯗꯒꯤ ꯑꯦꯟꯇꯣꯟꯒꯤ ꯇꯤꯝ ꯑꯗꯨꯅ ꯒꯦꯝ ꯑꯗꯨ ꯁꯥꯟꯅꯅꯕꯒꯤꯗꯃꯛ ꯁ꯭ꯇꯦꯗꯤꯌꯝ ꯇꯥꯟꯅ ꯂꯥꯛꯂꯝꯃꯤ꯫ ꯃꯈꯣꯏꯒꯤ ꯇꯤꯝ ꯑꯗꯨꯅ ꯁ꯭ꯇꯦꯗꯤꯌꯝ ꯃꯅꯨꯡ ꯆꯪꯈ꯭ꯔ ꯃꯇꯨꯡꯗ ꯑꯦꯟꯇꯣꯟꯅ ꯄꯥꯏꯗꯨꯅ ꯂꯥꯛꯄ ꯄꯣꯏꯖꯟ ꯑꯗꯨꯗꯤ ꯃꯐꯝ ꯑꯗꯨꯗ ꯊꯥꯗꯔꯝꯃꯤ꯫ ꯃꯗꯨꯗꯒꯤ ꯑꯦꯟꯇꯣꯟꯅ ꯁ꯭ꯇꯦꯗꯤꯌꯝ ꯑꯗꯨꯗ ꯕꯣꯜ ꯑꯗꯨ ꯁꯥꯟꯅꯅꯕꯒꯤꯗꯃꯛ ꯂꯥꯛꯂꯝꯃꯤ꯫ ꯍꯥꯏꯔꯤꯕ ꯃꯇꯝ ꯑꯁꯤꯗꯗꯤ ꯃꯐꯝ ꯑꯗꯨꯗ ꯌꯦꯡꯂꯤꯕ ꯃꯤꯑꯣꯏꯁꯤꯡ ꯑꯗꯨꯅ ꯑꯦꯟꯇꯣꯟꯕꯨ ꯎꯕꯗ ꯌꯥꯝꯅ ꯍꯔꯥꯎꯖꯔꯝꯃꯤ꯫ ꯅꯥꯀꯜ ꯑꯃꯔꯣꯝꯗꯁꯨ ꯑꯃꯨꯛ ꯄ꯭ꯔꯤꯊꯤꯕꯤ ꯂꯩꯃꯥꯏ ꯑꯗꯨꯗ ꯃꯍꯥꯛꯀꯤ ꯃꯃꯥ ꯑꯃꯗꯤ ꯄꯨꯂꯤꯁꯅꯁꯨ ꯑꯦꯟꯇꯣꯟꯅ ꯁꯥꯟꯅꯒꯗꯧꯔꯤꯕ ꯒꯦꯝ ꯑꯗꯨ ꯌꯦꯡꯅꯕꯒꯤꯗꯃꯛ ꯐꯝꯗꯨꯅ ꯂꯩꯔꯝꯃꯤ꯫ ꯃꯗꯨꯗꯒꯤ ꯃꯈꯣꯏꯒꯤ ꯒꯦꯝ ꯑꯗꯨ ꯁ꯭ꯇꯥꯔꯠ ꯇꯧꯔꯕ ꯃꯇꯝ ꯑꯗꯨꯗꯗꯤ ꯑꯦꯟꯇꯣꯟ ꯑꯗꯨ ꯃꯐꯝ ꯑꯗꯨꯗ ꯐꯝꯗꯨꯅ ꯂꯩꯔꯝꯃꯤ꯫ ꯑꯁꯤꯅ ꯃꯔꯝ ꯑꯣꯏꯕꯅ ꯃꯐꯝ ꯑꯗꯨꯗ ꯌꯦꯡꯂꯤꯕ ꯃꯤꯑꯣꯏꯁꯤꯡ ꯑꯗꯨꯅ ꯁꯥꯎꯔꯗꯨꯅ ꯑꯦꯟꯇꯣꯟꯗ ꯂꯥꯎꯔꯝꯃꯤ꯫ ꯃꯗꯨꯗꯒꯤ ꯕꯦꯂꯣꯅ ꯒꯦꯝ ꯑꯗꯨ ꯁ꯭ꯇꯥꯔꯠ ꯇꯧꯔꯤꯕꯗꯨ ꯂꯦꯞꯍꯟꯗꯨꯅ ꯃꯐꯝ ꯑꯗꯨꯗꯒꯤ ꯑꯦꯟꯇꯣꯟꯕꯨ ꯑꯇꯣꯞꯄ ꯖꯒꯥ ꯑꯃꯗ ꯄꯨꯗꯨꯅ ꯃꯍꯥꯛꯄꯨ ꯒ꯭ꯌꯥꯟ ꯇꯥꯅꯕꯒꯤꯗꯃꯛ ꯍꯥꯏꯔꯝꯃꯤ꯫ ꯕꯦꯂꯣꯅ ꯑꯦꯟꯇꯣꯝꯗ ꯑꯃꯨꯛꯁꯨ ꯑꯁꯨꯝꯅ ꯍꯥꯏꯔꯝꯃꯤ, "ꯀꯣꯁꯃꯣ ꯕꯣꯜ ꯍꯥꯏꯔꯤꯕ ꯒꯦꯝ ꯑꯁꯤ ꯏꯆꯝ ꯆꯝꯕ ꯒꯦꯝ ꯅꯠꯇꯦ꯫ ꯒꯦꯝ ꯑꯁꯤꯗ ꯅꯈꯣꯏꯅ ꯁꯥꯟꯅꯒꯗꯧꯔꯤꯕ ꯋꯦꯕ ꯏꯇꯔ ꯍꯥꯏꯔꯤꯕ ꯕꯣꯜ ꯑꯁꯤ ꯏꯆꯝ ꯆꯝꯕ ꯕꯣꯜ ꯅꯠꯇꯦ꯫ ꯃꯁꯤ ꯆꯅꯨ ꯍꯥꯏꯅ ꯈꯪꯅꯕ ꯐꯠꯇ꯭ꯔꯕ ꯁꯥꯏꯟꯇꯤꯁ ꯑꯗꯨꯅ ꯃꯐꯝ ꯑꯁꯤꯗ ꯊꯥꯔꯛꯄ ꯕꯣꯜꯅꯤ꯫ ꯃꯗꯨꯒꯤꯁꯨ ꯃꯊꯛꯇ ꯃꯍꯥꯛꯅ ꯄ꯭ꯔꯤꯊꯤꯕꯤꯒꯤ ꯂꯩꯃꯥꯏ ꯑꯁꯤꯕꯨ ꯂꯣꯏꯅ ꯈꯨꯗꯨꯝ ꯆꯟꯕ ꯄꯥꯝꯂꯤꯕꯅꯤ꯫ ꯑꯁꯤꯅ ꯃꯔꯝ ꯑꯣꯏꯕꯅ ꯑꯩꯈꯣꯏꯅ ꯒꯦꯝ ꯑꯁꯤꯕꯨ ꯀꯥꯅꯕꯒꯤꯗꯃꯛ ꯍꯣꯠꯅꯒꯗꯕꯅꯤ" ꯍꯥꯏꯔꯝꯃꯤ꯫ ꯕꯦꯂꯣꯒꯤ ꯋꯥꯍꯩꯗꯨ ꯇꯥꯕꯗ ꯑꯦꯟꯇꯣꯝꯅ ꯉꯥꯏꯍꯥꯛꯀꯤ ꯃꯃꯥꯡꯗ ꯐꯠꯇꯕ ꯊꯕꯛ ꯇꯧꯔꯝꯕꯗꯨ ꯃꯍꯥꯛ ꯅꯨꯡꯉꯥꯏꯕ ꯐꯥꯎꯔꯝꯗꯦ꯫ ꯃꯗꯨꯗꯒꯤ ꯕꯦꯂꯣꯅ ꯍꯨꯟꯗꯣꯛꯇꯨꯅ ꯊꯝꯂꯝꯕ ꯄꯣꯏꯖꯟ ꯑꯗꯨꯕꯨ ꯀꯟꯅꯕꯒꯤꯗꯃꯛ ꯆꯦꯜꯂꯛꯄ ꯃꯇꯝꯗꯗꯤ ꯃꯐꯝ ꯑꯗꯨꯗꯗꯤ ꯄꯣꯏꯖꯟ ꯑꯗꯨ ꯁ꯭ꯇꯦꯗꯤꯌꯝ ꯑꯗꯨꯗ ꯂꯣꯏꯅ ꯁꯟꯗꯣꯛꯇꯨꯅ ꯂꯩꯔꯝꯃꯤ꯫ ꯃꯗꯨꯒ ꯃꯍꯥꯛꯅ ꯁ꯭ꯇꯦꯗꯤꯌꯝ ꯑꯗꯨꯒꯤ ꯃꯅꯨꯡꯗ ꯑꯃꯨꯛ ꯆꯦꯟꯁꯤꯜꯂꯛꯄ ꯃꯇꯝꯗꯗꯤ ꯃꯐꯝ ꯑꯗꯨꯗ ꯃꯍꯥꯛꯅ ꯑꯁꯨꯝꯅ ꯂꯥꯎꯔꯝꯃꯤ, "ꯍꯥꯏꯔꯤꯕ ꯃꯐꯝ ꯑꯁꯤꯗ ꯐꯠꯇꯕ ꯄꯣꯏꯖꯟ ꯑꯁꯤ ꯂꯥꯛꯂꯒꯅꯤ, ꯅꯈꯣꯏ ꯒꯦꯝ ꯑꯁꯤ ꯂꯦꯞꯄꯣ" ꯍꯥꯏꯔꯝꯃꯤ꯫ ꯑꯗꯨꯝ ꯑꯣꯏꯅꯃꯛ ꯄꯣꯏꯖꯟ ꯑꯁꯤꯒꯤ ꯄꯋꯥꯔꯁꯤ ꯌꯥꯝꯅ ꯀꯟꯕꯅ ꯃꯔꯝ ꯑꯣꯏꯔꯒ ꯃꯐꯝ ꯑꯗꯨꯗ ꯂꯣꯏꯅ ꯁꯟꯗꯣꯛꯂꯝꯃꯤ꯫ ꯑꯗꯨꯒꯤꯁꯨ ꯃꯊꯛꯇ ꯁ꯭ꯄꯦꯁꯁꯤꯞ ꯑꯗꯨꯕꯨ ꯃꯁꯥ ꯃꯇꯣꯝꯇ ꯇꯣꯉꯥꯟ ꯇꯣꯉꯥꯟꯅ ꯇꯥꯕ ꯍꯧꯔꯛꯂꯝꯃꯤ꯫ ꯅꯥꯇꯥꯁꯥꯅ ꯃꯐꯝ ꯑꯗꯨꯗ ꯂꯩꯔꯤꯕ ꯇꯤꯝ ꯑꯗꯨꯕꯨ ꯀꯟꯅꯕꯒꯤ ꯍꯣꯠꯅꯔꯝꯃꯤ꯫ ꯃꯇꯝ ꯑꯗꯨꯗ ꯋꯦꯕ ꯏꯇꯔ ꯍꯥꯏꯔꯤꯕ ꯕꯣꯜ ꯑꯃ ꯅꯥꯇꯥꯁꯥꯒꯤ ꯃꯅꯥꯛ ꯇꯝꯅ ꯂꯥꯛꯂꯝꯃꯤ꯫ ꯕꯣꯜ ꯑꯗꯨꯕꯨ ꯀꯟꯅꯕꯒꯤꯗꯃꯛ ꯑꯦꯟꯇꯣꯝꯅ ꯆꯠꯂꯝꯃꯤ꯫ ꯑꯗꯨꯝ ꯑꯣꯏꯅꯃꯛ ꯑꯦꯟꯇꯣꯝꯅ ꯕꯣꯜ ꯑꯃ ꯀꯜꯂꯕꯁꯨ ꯑꯇꯣꯞꯄ ꯕꯣꯜ ꯑꯃꯅ ꯑꯦꯟꯇꯣꯝꯗ ꯄꯥꯟꯕꯅ ꯃꯔꯝ ꯑꯣꯏꯔꯒ ꯑꯦꯟꯇꯣꯝ ꯑꯗꯨ ꯂꯩꯃꯥꯏꯗ ꯇꯥꯗꯨꯅ ꯂꯩꯔꯝꯃꯤ꯫ ꯑꯦꯟꯇꯣꯝꯅ ꯃꯤꯀꯞ ꯊꯣꯛꯂꯛꯂꯕ ꯃꯇꯨꯡꯗ ꯑꯅ꯭ꯌꯥ ꯍꯥꯏꯔꯤꯕ ꯅꯨꯄꯤ ꯑꯗꯨꯒꯤ ꯃꯅꯥꯛꯇ ꯆꯠꯂꯝꯃꯤ꯫ ꯀꯔꯤꯒꯤ ꯆꯠꯂꯤꯕꯅꯣ ꯍꯥꯏꯕꯗꯤ ꯑꯅ꯭ꯌꯥꯅ ꯄꯤꯔꯛꯂꯤꯕ ꯄꯣꯏꯖꯟ ꯑꯗꯨꯒꯤ ꯃꯔꯝꯗ ꯍꯪꯅꯕꯒꯤ ꯑꯣꯏꯔꯝꯃꯤ꯫ ꯑꯗꯨꯝ ꯑꯣꯏꯅꯃꯛ ꯃꯐꯝ ꯑꯗꯨ ꯌꯧꯔꯕ ꯃꯇꯨꯡꯗꯗꯤ ꯑꯅ꯭ꯌꯥ ꯍꯥꯏꯔꯤꯕ ꯅꯨꯄꯤ ꯑꯁꯤ ꯑꯇꯩ ꯀꯅꯥꯝꯇ ꯑꯣꯏꯔꯝꯗꯦ, ꯐꯠꯇ꯭ꯔꯕ ꯆꯅꯨꯒꯤ ꯃꯆꯥꯅꯨꯄꯤ ꯋꯥꯂꯤꯌꯥ ꯍꯥꯏꯔꯤꯕ ꯅꯨꯄꯤ ꯑꯗꯨ ꯑꯣꯏꯔꯝꯃꯤ꯫ ꯃꯗꯨꯗꯒꯤ ꯋꯥꯂꯤꯌꯥꯅ ꯑꯦꯟꯇꯣꯝꯕꯨ ꯃꯐꯝ ꯑꯗꯨꯗ ꯑꯦꯇꯦꯛ ꯇꯧꯗꯨꯅ ꯑꯦꯟꯇꯣꯝꯒꯤ DNA ꯑꯗꯨ ꯄꯨꯗꯨꯅ ꯆꯠꯈꯤꯔꯝꯃꯤ꯫ ꯍꯥꯏꯔꯤꯕ ꯃꯇꯝ ꯑꯁꯤꯗꯁꯨ ꯑꯃꯨꯛ ꯑꯦꯟꯇꯣꯝꯒꯤ ꯁ꯭ꯃꯒ꯭ꯂꯤꯡ ꯍꯥꯏꯔꯤꯕ ꯔꯣꯕꯣꯠ ꯃꯆꯥ ꯑꯗꯨꯅ ꯑꯦꯟꯇꯣꯝꯕꯨ ꯑꯦꯇꯦꯛ ꯇꯧꯔꯦ ꯍꯥꯏꯕꯁꯤ ꯈꯪꯕꯅ ꯃꯔꯝ ꯑꯣꯏꯕꯅ ꯑꯦꯟꯇꯣꯝꯒꯤ ꯃꯅꯥꯛꯇ ꯂꯥꯛꯇꯨꯅ ꯑꯦꯟꯇꯣꯝꯕꯨ ꯃꯐꯝ ꯑꯗꯨꯗ ꯑꯃꯨꯛ ꯍꯤꯡꯍꯜꯂꯝꯃꯤ꯫ ꯅꯥꯀꯜ ꯑꯃꯔꯣꯝꯗꯅ ꯑꯃꯨꯛ ꯐꯠꯇ꯭ꯔꯕ ꯁꯥꯏꯟꯇꯤꯁ ꯆꯅꯨꯅ ꯃꯍꯥꯛꯀꯤ ꯃꯆꯥꯅꯨꯄꯤ ꯑꯅ꯭ꯌꯥꯅ ꯄꯨꯔꯛꯂꯤꯕ ꯑꯦꯟꯇꯣꯝꯒꯤ DNA ꯑꯗꯨꯕꯨ ꯁꯤꯖꯤꯟꯅꯗꯨꯅ ꯃꯍꯥꯛꯅ ꯇꯧꯔꯤꯕ ꯄ꯭ꯔꯣꯖꯦꯛ ꯑꯗꯨꯗ ꯍꯥꯞꯆꯤꯟꯗꯨꯅ ꯄ꯭ꯔꯣꯖꯦꯛ ꯑꯗꯨꯕꯨ ꯑꯦꯛꯇꯤꯚꯦꯠ ꯇꯧꯍꯜꯂꯝꯃꯤ꯫ ꯍꯥꯏꯔꯤꯕ ꯄ꯭ꯔꯣꯖꯦꯛ ꯑꯁꯤ ꯌꯥꯝꯅ ꯆꯥꯎꯔꯕ ꯃꯣꯟꯁꯇꯔ ꯑꯃ ꯑꯣꯏꯔꯝꯃꯤ꯫ ꯃꯁꯤꯅ ꯃꯔꯝ ꯑꯣꯏꯕꯅ ꯃꯣꯟꯁꯇꯔ ꯑꯗꯨ ꯊꯣꯛꯂꯛꯂꯕ ꯃꯇꯨꯡꯗ ꯐꯠꯇ꯭ꯔꯕ ꯆꯅꯨꯅ ꯃꯍꯥꯛꯀꯤ ꯕꯣꯗꯤꯒ ꯂꯣꯏꯅꯅ ꯀꯅꯦꯛ ꯇꯧꯅꯔꯝꯃꯤ꯫ ꯃꯁꯤꯒꯤ ꯃꯇꯨꯡꯗ ꯐꯠꯇ꯭ꯔꯕ ꯆꯅꯨꯅ ꯃꯣꯟꯁꯇꯔ ꯑꯁꯤꯕꯨ ꯀꯟꯇ꯭ꯔꯣꯜ ꯇꯧꯔꯕ ꯃꯇꯨꯡꯗ ꯃꯣꯟꯁꯇꯔ ꯑꯁꯤ ꯄ꯭ꯔꯤꯊꯤꯕꯤꯒꯤ ꯂꯩꯃꯥꯏ ꯃꯅꯨꯡꯗꯒꯤ ꯊꯣꯛꯂꯛꯂꯝꯃꯤ꯫ ꯅꯥꯀꯜ ꯑꯃꯔꯣꯝꯗꯅ ꯑꯃꯨꯛ ꯑꯦꯟꯇꯣꯝ ꯑꯗꯨ ꯄꯪꯊꯅ ꯂꯩꯕ ꯑꯗꯨ ꯒ꯭ꯌꯥꯟ ꯇꯥꯔꯛꯂꯝꯃꯤ꯫ ꯍꯥꯏꯔꯤꯕ ꯃꯇꯝ ꯑꯁꯤꯗꯁꯨ ꯑꯃꯨꯛ ꯑꯦꯟꯇꯣꯝꯒꯤ ꯃꯅꯥꯛꯇ ꯅꯥꯇꯥꯁꯥ ꯑꯃꯁꯨꯡ ꯕꯦꯂꯣꯁꯨ ꯂꯩꯔꯝꯃꯤ꯫ ꯃꯇꯝ ꯑꯁꯤꯗ ꯐꯠꯇ꯭ꯔꯕ ꯆꯅꯨꯅ ꯕꯦꯂꯣꯕꯨ ꯀꯧꯔꯝꯃꯤ꯫ ꯃꯗꯨꯗꯒꯤ ꯆꯅꯨꯅ ꯕꯦꯂꯣꯗ, "ꯅꯪꯗꯤ ꯑꯩꯒꯤ ꯀꯦꯔꯦꯛꯇꯔꯅꯤ ꯍꯥꯏꯔꯒ ꯅꯪ ꯑꯩꯒꯤ ꯃꯇꯦꯡ ꯄꯥꯡꯉꯨ, ꯏꯕꯥꯅꯤꯅ ꯄ꯭ꯔꯤꯊꯤꯕꯤꯁꯤꯕꯨ ꯈꯨꯗꯨꯝ ꯆꯟꯁꯤꯟꯁꯤ" ꯍꯥꯏꯔꯝꯂꯒ ꯃꯐꯝ ꯑꯗꯨꯗ ꯆꯠꯈ꯭ꯔꯝꯃꯤ꯫ ꯍꯥꯏꯔꯤꯕ ꯃꯇꯝ ꯑꯁꯤꯗ ꯅꯇꯥꯁꯥꯅ ꯆꯅꯨꯅ ꯕꯦꯂꯣꯗ ꯍꯥꯏꯔꯝꯕ ꯋꯥꯍꯩꯗꯨ ꯇꯥꯕꯗ ꯑꯉꯛꯄ ꯑꯃ ꯐꯥꯎꯔꯝꯃꯤ꯫ ꯑꯃꯨꯛꯁꯨ ꯅꯇꯥꯁꯥꯅ ꯀꯟꯐ꯭ꯌꯨꯁ ꯑꯣꯏꯔꯝꯃꯤ, ꯃꯗꯨꯗꯤ ꯀꯔꯤꯒꯤꯗꯃꯛ ꯆꯅꯨꯅ ꯕꯦꯂꯣ ꯍꯥꯏꯔꯤꯕ ꯅꯨꯄꯥ ꯑꯁꯤꯗ ꯀ꯭ꯔꯤꯌꯦꯇꯔ ꯍꯥꯏꯅ ꯀꯧꯔꯤꯕꯅꯣ ꯍꯥꯏꯅ ꯍꯪꯂꯝꯃꯤ꯫ ꯑꯗꯨꯝ ꯑꯣꯏꯅꯃꯛ ꯕꯦꯂꯣꯅ ꯅꯇꯥꯁꯥꯗ ꯀꯔꯤꯝꯇ ꯍꯥꯏꯔꯝꯗꯕꯗ ꯃꯐꯝ ꯑꯗꯨꯗꯒꯤ ꯆꯠꯈꯤꯔꯝꯃꯤ꯫ ꯃꯗꯨꯗꯒꯤ ꯕꯦꯂꯣꯅ ꯀꯣꯁꯃꯣꯕꯣꯜ ꯍꯥꯏꯔꯤꯕ ꯒꯦꯝ ꯑꯁꯤꯒꯤ ꯃꯔꯝꯗ ꯂꯩꯔꯤꯕ ꯃꯤꯑꯣꯏꯁꯤꯡ ꯑꯗꯨꯗ ꯂꯣꯏꯅ ꯂꯥꯎꯊꯣꯛꯂꯝꯃꯤ꯫ ꯀꯣꯁꯃꯣꯕꯣꯜ ꯍꯥꯏꯔꯤꯕ ꯒꯦꯝ ꯑꯁꯤ ꯏꯆꯝ ꯆꯝꯕ ꯒꯦꯝ ꯅꯠꯇꯦ꯫ ꯑꯩꯈꯣꯏꯅ ꯁꯥꯟꯅꯍꯜꯂꯤꯕ ꯒꯦꯝ ꯑꯁꯤꯅ ꯃꯔꯝ ꯑꯣꯏꯔꯒ ꯆꯅꯨꯅ ꯑꯩꯈꯣꯏꯒꯤ ꯄ꯭ꯔꯤꯊꯤꯕꯤꯁꯤꯗ ꯑꯦꯇꯦꯛ ꯇꯧꯔꯤꯕꯁꯤ ꯑꯩꯅ ꯃꯇꯝ ꯄꯨꯝꯅꯃꯛꯇ ꯀꯟꯇ꯭ꯔꯣꯜ ꯇꯧꯗꯨꯅ ꯂꯩꯔꯤꯕꯅꯤ ꯍꯥꯏꯔꯝꯃꯤ꯫ ꯑꯁꯤꯒꯨꯝꯕ ꯃꯌꯥꯝ ꯑꯁꯤ ꯑꯣꯏꯕꯅ ꯑꯃꯨꯛ ꯑꯦꯟꯇꯣꯝꯅꯁꯨ ꯊꯋꯥꯏ ꯅꯨꯡꯉꯥꯏꯔꯝꯗꯦ꯫ ꯃꯍꯥꯛꯅ ꯐꯠꯇ꯭ꯔꯕ ꯊꯕꯛ ꯇꯧꯔꯨꯕꯅ ꯃꯔꯝ ꯑꯣꯏꯔꯒ ꯐꯠꯇ꯭ꯔꯕ ꯃꯣꯟꯁꯇꯔ ꯑꯗꯨ ꯂꯥꯛꯂꯒ ꯃꯈꯣꯏꯒꯤ ꯄ꯭ꯔꯤꯊꯤꯕꯤꯁꯤꯗ ꯑꯦꯇꯦꯛ ꯇꯧꯔꯤꯕꯅꯤ ꯍꯥꯏꯅ ꯈꯜꯂꯝꯃꯤ꯫ ꯃꯗꯨꯗꯒꯤ ꯑꯦꯟꯇꯣꯝꯅ ꯃꯍꯥꯛꯀꯤ ꯁ꯭ꯃꯒ꯭ꯂꯤꯡ ꯑꯗꯨꯕꯨ ꯀꯣꯟꯖꯗꯨꯅ ꯂꯩꯃꯥꯏꯗ ꯍꯤꯞꯇꯨꯅ ꯂꯩꯔꯝꯃꯤ꯫ ꯃꯇꯝ ꯑꯁꯤꯗꯁꯨ ꯑꯃꯨꯛ ꯑꯦꯟꯇꯣꯝꯒꯤ ꯃꯃꯥ ꯂꯥꯛꯇꯨꯅ ꯑꯦꯟꯇꯣꯝꯗ ꯑꯁꯨꯝꯅ ꯍꯥꯏꯔꯝꯃꯤ, "ꯄ꯭ꯔꯤꯊꯤꯕꯤꯁꯤ ꯂꯩꯔꯤꯕ ꯃꯤꯑꯣꯏ ꯄꯨꯝꯅꯃꯛꯁꯤ ꯁꯣꯏꯗꯕ ꯉꯝꯕ ꯅꯠꯇꯦ꯫ ꯑꯁꯤꯅ ꯃꯔꯝ ꯑꯣꯏꯕꯅ ꯏꯁꯥꯅ ꯁꯣꯏꯔꯕꯁꯨ ꯏꯁꯥꯅ ꯀꯟꯇ꯭ꯔꯣꯜ ꯇꯧꯕ ꯉꯝꯕ ꯃꯤꯑꯣꯏ ꯑꯁꯤꯕꯨꯅꯤ ꯄꯨꯟꯁꯤꯗ ꯁꯛꯁꯦꯁꯐꯨꯜ ꯑꯣꯏꯒꯗꯧꯔꯤꯕ ꯍꯥꯏꯔꯤꯕꯁꯤ" ꯍꯥꯏꯔꯝꯃꯤ꯫ ꯅꯥꯀꯜ ꯑꯃꯔꯣꯝꯗꯅ ꯑꯃꯨꯛ ꯅꯇꯥꯁꯥꯅ ꯑꯃꯨꯛ ꯕꯦꯂꯣꯗ ꯍꯟꯖꯤꯟ ꯍꯟꯖꯤꯟ ꯍꯪꯂꯝꯃꯤ, "ꯅꯉꯣꯟꯗ ꯀꯔꯤꯒꯤꯗꯃꯛ ꯆꯅꯨꯅ ꯅꯍꯥꯛꯄꯨ ꯀ꯭ꯔꯤꯌꯦꯇꯔ ꯍꯥꯏꯅ ꯀꯧꯔꯤꯕꯅꯣ?" ꯍꯥꯏꯅ ꯍꯪꯂꯝꯃꯤ꯫ ꯑꯁꯤꯅ ꯃꯔꯝ ꯑꯣꯏꯕꯅ ꯕꯦꯂꯣꯅ ꯅꯇꯥꯁꯥꯗ ꯃꯍꯥꯛꯅ ꯂꯣꯠꯁꯤꯟꯗꯨꯅ ꯊꯝꯂꯤꯕꯗꯨ ꯍꯥꯏꯗꯣꯛꯂꯒꯦ ꯍꯥꯏꯅ ꯍꯥꯏꯗꯣꯛꯂꯝꯃꯤ꯫ ꯃꯗꯨꯗꯤ ꯆꯅꯨ ꯍꯥꯏꯔꯤꯕ ꯅꯨꯄꯥ ꯑꯁꯤꯅ ꯑꯩꯍꯥꯛꯄꯨ ꯊꯥꯏꯅ ꯃꯃꯥꯡꯗ ꯀꯟꯇ꯭ꯔꯣꯜ ꯇꯧꯗꯨꯅ ꯂꯩꯔꯝꯃꯤ, ꯑꯗꯨꯒꯤꯁꯨ ꯃꯊꯛꯇ ꯑꯩꯒꯤ ꯊꯃꯣꯏ ꯑꯁꯤꯕꯨ ꯃꯍꯥꯛꯅ ꯀꯟꯇ꯭ꯔꯣꯜ ꯇꯧꯔꯝꯃꯤ꯫ ꯑꯗꯨꯝ ꯑꯣꯏꯅꯃꯛ ꯃꯇꯝ ꯑꯁꯤꯗ ꯑꯩꯒ ꯃꯥꯒ ꯌꯥꯅꯔꯛꯇꯕꯅ ꯃꯔꯝ ꯑꯣꯏꯔꯒ ꯏꯕꯥꯅꯤ ꯇꯣꯉꯥꯟ ꯇꯣꯉꯥꯟꯅ ꯇꯥꯈꯤ ꯍꯥꯏꯔꯝꯃꯤ꯫ ꯑꯁꯤꯅ ꯃꯔꯝ ꯑꯣꯏꯕꯅ ꯉꯁꯤꯗꯒꯤꯅ ꯆꯍꯤ 20ꯒꯤ ꯃꯃꯥꯡꯗ ꯆꯅꯨꯅ ꯏꯟꯇꯔ ꯏꯂꯦꯛꯇ꯭ꯔꯤꯛ ꯋꯥꯔ ꯑꯗꯨ ꯇꯧꯈꯤꯕꯅꯤ ꯍꯥꯏꯔꯝꯃꯤ꯫ ꯁꯤꯟ ꯑꯁꯤ ꯁꯤꯐ ꯇꯧꯔꯒ ꯄ꯭ꯔꯖꯦꯟ ꯁꯤꯟꯗ ꯑꯃꯨꯛ ꯑꯩꯈꯣꯏꯗ ꯎꯍꯜꯂꯛꯏ꯫ ꯍꯥꯏꯔꯤꯕ ꯃꯇꯝ ꯑꯁꯤꯗ ꯆꯅꯨꯅ ꯃꯍꯥꯛꯅ ꯁꯦꯝꯂꯤꯕ ꯋꯦꯕ ꯏꯇꯔ ꯃꯌꯥꯝ ꯑꯗꯨꯅ ꯄ꯭ꯔꯤꯊꯤꯕꯤ ꯂꯩꯃꯥꯏꯗ ꯊꯥꯗꯗꯨꯅ ꯃꯤꯑꯣꯏꯁꯤꯡ ꯑꯗꯨꯕꯨ ꯂꯣꯏꯅ ꯍꯥꯠꯂꯒꯦ ꯍꯥꯏꯅ ꯇꯧꯔꯝꯃꯤ꯫ ꯑꯗꯨꯝ ꯑꯣꯏꯅꯃꯛ ꯄ꯭ꯔꯤꯊꯤꯕꯤ ꯂꯩꯃꯥꯏꯗ ꯂꯩꯔꯤꯕ ꯄꯥꯋꯔ ꯂꯩꯔꯕ ꯐꯨꯠꯕꯣꯜ ꯁꯥꯟꯅꯕ ꯃꯤꯑꯣꯏꯁꯤꯡ ꯑꯗꯨꯅ ꯋꯦꯕ ꯏꯇꯔꯁꯤꯡ ꯑꯗꯨꯕꯨ ꯀꯟꯇ꯭ꯔꯣꯜ ꯇꯧꯅꯕ ꯍꯣꯠꯅꯔꯝꯃꯤ꯫ ꯑꯗꯨꯒꯤꯁꯨ ꯃꯊꯛꯇ ꯁ꯭ꯄꯦꯁ ꯁꯤꯞ ꯑꯗꯨꯗ ꯏꯟꯇꯔ ꯏꯂꯦꯛꯇ꯭ꯔꯤꯛ ꯁ꯭ꯄꯦꯁ ꯁꯤꯞ ꯍꯥꯏꯔꯤꯕ ꯑꯗꯨꯅ ꯆꯅꯨ ꯑꯁꯤꯕꯨ ꯊꯤꯡꯅꯕ ꯍꯣꯠꯅꯔꯝꯃꯤ꯫ ꯑꯗꯨꯝ ꯑꯣꯏꯅꯃꯛ ꯆꯅꯨꯅ ꯁ꯭ꯄꯦꯁ ꯁꯤꯞ ꯑꯁꯤꯕꯨꯁꯨ ꯂꯣꯏꯅ ꯊꯨꯒꯥꯏꯗꯨꯅ ꯑꯃꯥꯡ ꯑꯇꯥ ꯊꯣꯛꯍꯜꯂꯝꯃꯤ꯫ ꯃꯇꯝ ꯑꯁꯤꯗꯁꯨ ꯅꯇꯥꯁꯥ ꯑꯃꯗꯤ ꯕꯦꯂꯣꯟꯅꯁꯨ ꯆꯅꯨꯅ ꯇꯧꯔꯤꯕ ꯊꯕꯛꯁꯤꯡ ꯑꯗꯨ ꯂꯣꯏꯅ ꯌꯦꯡꯂꯝꯃꯤ꯫ ꯑꯗꯨꯒꯤꯁꯨ ꯃꯊꯛꯇ ꯕꯦꯂꯣꯟꯅ ꯃꯈꯣꯏꯒꯤ ꯁ꯭ꯄꯦꯁ ꯁꯤꯞ ꯑꯗꯨꯕꯨ ꯇꯣꯡꯗꯨꯅ ꯆꯅꯨꯒꯤ ꯃꯇꯨꯡ ꯑꯗꯨꯝ ꯏꯟꯅꯗꯨꯅ ꯆꯠꯂꯝꯃꯤ꯫ ꯑꯗꯨꯝ ꯑꯣꯏꯅꯃꯛ ꯃꯇꯝ ꯑꯁꯤꯗꯗꯤ ꯆꯅꯨꯒꯤ ꯐꯠꯇ꯭ꯔꯕ ꯋꯦꯕ ꯏꯇꯔ ꯃꯌꯥꯝ ꯑꯗꯨꯅ ꯃꯐꯝ ꯑꯗꯨ ꯂꯩꯔꯤꯕ ꯄꯥꯋꯔ ꯌꯥꯎꯔꯕ ꯃꯤꯑꯣꯏꯁꯤꯡ ꯑꯗꯨꯕꯨ ꯃꯊꯪ ꯃꯊꯪ ꯍꯥꯠꯂꯝꯃꯤ꯫ ꯍꯥꯏꯔꯤꯕꯁꯤꯡ ꯑꯁꯤ ꯑꯦꯟꯇꯣꯝꯅ ꯎꯕꯅ ꯃꯔꯝ ꯑꯣꯏꯔꯒ ꯑꯦꯟꯇꯣꯝꯒꯤ ꯁ꯭ꯄꯔꯛꯂꯤꯡ ꯑꯗꯨꯕꯨ ꯍꯤꯡꯅꯕꯒꯤꯗꯃꯛ ꯍꯣꯠꯅꯔꯝꯃꯤ꯫ ꯃꯗꯨꯗꯒꯤ ꯑꯦꯟꯇꯣꯝꯅ ꯃꯁꯥ ꯃꯇꯣꯝꯗ ꯐꯠꯇꯕ ꯋꯦꯕ ꯏꯇꯔꯁꯤꯡ ꯑꯗꯨꯕꯨ ꯀꯟꯇ꯭ꯔꯣꯜ ꯇꯧꯅꯕꯒꯤꯗꯃꯛ ꯆꯠꯂꯝꯃꯤ꯫ ꯃꯇꯝ ꯑꯁꯤꯗ ꯑꯦꯟꯇꯣꯝꯒꯤ ꯃꯃꯥꯡꯗ ꯋꯦꯕ ꯏꯇꯔ ꯑꯅꯤ ꯄꯥꯏꯔꯛꯂꯝꯃꯤ꯫ ꯑꯗꯨꯝ ꯑꯣꯏꯅꯃꯛ ꯑꯦꯟꯇꯣꯝꯅ ꯋꯦꯕ ꯏꯇꯔ ꯑꯃꯕꯨ ꯃꯐꯝ ꯑꯗꯨꯗ ꯀꯟꯇ꯭ꯔꯣꯜ ꯇꯧꯔꯕꯁꯨ ꯋꯦꯕ ꯏꯇꯔ ꯑꯃꯅ ꯃꯉꯣꯟꯗ ꯊꯦꯡꯕꯅ ꯃꯔꯝ ꯑꯣꯏꯔꯒ ꯑꯦꯟꯇꯣꯝꯒꯤ ꯃꯁꯥ ꯑꯗꯨ ꯂꯩꯃꯥꯏꯗ ꯇꯥꯔꯝꯃꯤ꯫ ꯍꯥꯏꯔꯤꯕ ꯃꯇꯝ ꯑꯁꯤꯗꯁꯨ ꯑꯃꯨꯛ ꯑꯦꯟꯇꯣꯝꯒꯤ ꯁ꯭ꯄꯔꯛꯂꯤꯡ ꯑꯗꯨꯅ ꯑꯦꯟꯇꯣꯝꯅ ꯁꯣꯛꯄꯗꯨ ꯎꯕꯅ ꯃꯔꯝ ꯑꯣꯏꯔꯒ ꯃꯍꯥꯛ ꯑꯦꯟꯇꯣꯝꯒꯤ ꯃꯅꯥꯛ ꯆꯠꯇꯨꯅ ꯑꯦꯟꯇꯣꯝ ꯑꯗꯨꯕꯨ ꯃꯈꯣꯏ ꯑꯅꯤ ꯄꯨꯟꯁꯤꯟꯗꯨꯅ ꯌꯥꯝꯅ ꯁꯛꯇꯤ ꯂꯩꯔꯕ ꯃꯤꯑꯣꯏ ꯑꯃ ꯑꯣꯜꯂꯝꯃꯤ꯫ ꯃꯗꯨꯗꯒꯤ ꯑꯦꯟꯇꯣꯝꯅ ꯃꯐꯝ ꯑꯗꯨ ꯂꯩꯔꯤꯕ ꯋꯦꯕ ꯏꯇꯔ ꯃꯌꯥꯝ ꯑꯗꯨꯕꯨ ꯃꯊꯪ ꯃꯊꯪ ꯂꯣꯏꯅ ꯀꯟꯇ꯭ꯔꯣꯜ ꯇꯧꯔꯝꯃꯤ꯫ ꯅꯥꯀꯜ ꯑꯃꯔꯣꯝꯗꯅ ꯑꯃꯨꯛ ꯕꯦꯂꯣꯅ ꯅꯥꯇꯥꯁꯥꯗ ꯁ꯭ꯄꯦꯁꯁꯤꯞ ꯑꯗꯨꯒꯤ ꯀꯤ ꯑꯗꯨꯕꯨ ꯄꯤꯗꯨꯅ ꯕꯦꯂꯣ ꯑꯗꯨ ꯐꯠꯇ꯭ꯔꯕ ꯆꯅꯨꯒꯤ ꯃꯅꯥꯛꯇ ꯆꯠꯂꯒꯦ ꯍꯥꯏꯅ ꯁ꯭ꯄꯦꯁꯁꯤꯞ ꯃꯆꯥ ꯑꯃꯕꯨ ꯍꯥꯡꯂꯝꯃꯤ꯫ ꯑꯗꯨꯝ ꯑꯣꯏꯅꯃꯛ ꯕꯦꯂꯣꯅ ꯆꯠꯇ꯭ꯔꯤꯉꯩꯗ ꯅꯥꯇꯥꯁꯥꯁꯨ ꯕꯦꯂꯣꯒꯤ ꯃꯇꯨꯡ ꯏꯟꯅꯗꯨꯅ ꯃꯈꯣꯏ ꯑꯅꯤ ꯆꯅꯨꯒꯤ ꯃꯅꯥꯛ ꯇꯝꯅ ꯌꯧꯔꯛꯂꯝꯃꯤ꯫ ꯃꯈꯣꯏꯅ ꯃꯐꯝ ꯑꯗꯨ ꯌꯧꯔꯕ ꯃꯇꯨꯡꯗ ꯕꯦꯂꯣꯅ ꯃꯍꯥꯛꯀꯤ ꯑꯁꯦꯡꯕ ꯁꯛꯇꯝ ꯑꯗꯨ ꯑꯣꯜꯂꯛꯂꯝꯃꯤ, ꯑꯗꯨꯒ ꯃꯐꯝ ꯑꯗꯨꯗ ꯆꯅꯨ ꯑꯃꯗꯤ ꯕꯦꯂꯣ ꯃꯈꯣꯏ ꯑꯅꯤ ꯃꯐꯝ ꯑꯗꯨꯗ ꯐꯥꯏꯇꯤꯡ ꯇꯧꯅꯔꯝꯃꯤ꯫ ꯑꯗꯨꯒꯤꯁꯨ ꯃꯊꯛꯇ ꯅꯥꯇꯥꯁꯥꯅ ꯆꯅꯨꯗ ꯑꯦꯇꯦꯛ ꯇꯧꯒꯦ ꯍꯥꯏꯅ ꯇꯧꯕ ꯃꯇꯝꯗꯗꯤ ꯃꯐꯝ ꯑꯗꯨꯗ ꯆꯅꯨꯒꯤ ꯃꯆꯥꯅꯨꯄꯤ ꯋꯥꯂꯤꯌꯥ ꯂꯥꯛꯇꯨꯅ ꯅꯥꯇꯥꯁꯥꯕꯨꯁꯨ ꯃꯐꯝ ꯑꯗꯨꯗ ꯃꯍꯥꯛꯅ ꯑꯦꯇꯦꯛ ꯇꯧꯔꯝꯃꯤ꯫ ꯍꯥꯏꯔꯤꯕ ꯃꯇꯝ ꯑꯁꯤꯗꯁꯨ ꯑꯃꯨꯛ ꯆꯅꯨꯅ ꯕꯦꯂꯣꯕꯨ ꯃꯐꯝ ꯑꯗꯨꯗ ꯑꯗꯨꯛꯀꯤ ꯃꯇꯤꯛ ꯐꯨꯔꯝꯃꯤ꯫ ꯆꯅꯨꯁꯤ ꯑꯗꯨꯛꯀꯤ ꯃꯇꯤꯛ ꯁꯛꯇꯤ ꯂꯩꯔꯕ ꯃꯤꯑꯣꯏ ꯑꯃ ꯑꯣꯏꯔꯝꯃꯤ꯫ ꯑꯗꯨꯝ ꯑꯣꯏꯅꯃꯛ ꯕꯦꯂꯣꯅ ꯃꯉꯣꯟꯗ ꯑꯦꯇꯦꯛ ꯇꯧꯔꯝꯃꯤ꯫ ꯃꯗꯨꯗꯒꯤ ꯕꯦꯂꯣꯅ ꯑꯦꯇꯦꯛ ꯇꯧꯔꯕꯁꯨ ꯆꯅꯨꯅ ꯃꯍꯥꯛꯀꯤ ꯃꯃꯥꯡꯗ ꯆꯅꯨꯒꯤ ꯃꯁꯥꯒꯤ ꯄꯋꯥꯔ ꯑꯗꯨꯕꯨ ꯁꯤꯖꯤꯟꯅꯗꯨꯅ ꯕꯦꯂꯣꯅ ꯑꯦꯇꯦꯛ ꯇꯧꯔꯤꯕꯁꯤꯡ ꯑꯗꯨ ꯀꯟꯇ꯭ꯔꯣꯜ ꯇꯧꯔꯝꯃꯤ꯫ ꯑꯗꯨꯝ ꯑꯣꯏꯅꯃꯛ ꯕꯦꯂꯣꯅ ꯃꯐꯝ ꯑꯗꯨꯗ ꯃꯍꯥꯛꯀꯤ ꯑꯥꯏꯁꯀꯤ ꯄꯋꯥꯔ ꯑꯗꯨꯕꯨ ꯁꯤꯖꯤꯟꯅꯗꯨꯅ ꯆꯅꯨ ꯑꯗꯨ ꯃꯐꯝ ꯑꯗꯨꯗ ꯑꯥꯏꯁ ꯑꯣꯜꯍꯜꯂꯝꯃꯤ꯫ ꯃꯗꯨꯗꯒꯤ ꯕꯦꯂꯣꯅ ꯆꯅꯨ ꯑꯗꯨꯕꯨ ꯃꯐꯝ ꯑꯗꯨꯗ ꯍꯥꯠꯂꯒꯦ ꯍꯥꯏꯅ ꯇꯧꯕ ꯃꯇꯝꯗꯨꯗꯗꯤ ꯋꯥꯂꯤꯌꯥꯅ ꯃꯍꯥꯛꯀꯤ ꯃꯁꯥ ꯑꯗꯨꯕꯨ ꯅꯥꯇꯥꯁꯥꯒꯤ ꯃꯑꯣꯡꯗ ꯁꯛꯇꯝ ꯑꯃ ꯑꯣꯟꯗꯨꯅ ꯕꯦꯂꯣꯗ ꯑꯦꯇꯦꯛ ꯇꯧꯔꯝꯃꯤ꯫ ꯑꯗꯨꯒꯤꯁꯨ ꯃꯊꯛꯇ ꯋꯥꯂꯤꯌꯥꯅ ꯃꯍꯥꯛꯀꯤ ꯃꯄꯥꯕꯨ ꯑꯥꯏꯁ ꯑꯣꯟꯗꯨꯅ ꯂꯩꯔꯤꯕ ꯑꯗꯨ ꯐꯍꯜꯂꯝꯃꯤ꯫ ꯃꯇꯝ ꯑꯁꯤꯗꯁꯨ ꯑꯃꯨꯛ ꯆꯅꯨꯅ ꯕꯦꯂꯣ ꯑꯁꯤꯕꯨ ꯍꯥꯠꯂꯒꯦ ꯍꯥꯏꯅ ꯇꯧꯔꯝꯃꯤ꯫ ꯑꯗꯨꯝ ꯑꯣꯏꯅꯃꯛ ꯍꯥꯏꯔꯤꯕ ꯃꯇꯝ ꯑꯁꯤꯗꯗꯤ ꯑꯦꯟꯇꯣꯝ ꯂꯥꯛꯇꯨꯅ ꯆꯅꯨꯒꯤ ꯃꯆꯥꯅꯨꯄꯤ ꯋꯥꯂꯤꯌꯥꯕꯨ ꯐꯥꯗꯨꯅ ꯆꯅꯨꯗ ꯑꯁꯨꯝꯅ ꯍꯥꯏꯔꯝꯃꯤ, "ꯅꯍꯥꯛꯅ ꯕꯦꯂꯣꯕꯨ ꯊꯥꯗꯣꯛꯎ, ꯅꯠꯇ꯭ꯔꯕꯗꯤ ꯅꯆꯥꯅꯨꯄꯤ ꯑꯁꯤꯕꯨ ꯃꯐꯝ ꯑꯁꯤꯗ ꯍꯥꯠꯂꯒꯅꯤ" ꯍꯥꯏꯔꯝꯃꯤ꯫ ꯑꯦꯟꯇꯣꯝꯒꯤ ꯋꯥꯍꯩꯗꯨ ꯇꯥꯕꯗ ꯆꯅꯨꯅ ꯕꯦꯂꯣꯕꯨ ꯐꯥꯖꯤꯟꯗꯨꯅ ꯊꯝꯂꯤꯕꯗꯨ ꯊꯥꯗꯣꯛꯂ ꯃꯇꯨꯡꯗ ꯑꯦꯟꯇꯣꯝꯒꯤ ꯃꯅꯥꯛꯇ ꯂꯥꯛꯂꯝꯃꯤ꯫ ꯃꯗꯨꯗꯒꯤ ꯆꯅꯨꯅ ꯃꯍꯥꯛꯀꯤ ꯄꯋꯥꯔꯗꯨꯕꯨ ꯁꯤꯖꯤꯟꯅꯗꯨꯅ ꯃꯆꯥꯅꯨꯄꯤ ꯑꯗꯨꯕꯨ ꯃꯐꯝ ꯑꯗꯨꯗ ꯍꯥꯠꯂꯝꯃꯤ꯫ ꯃꯁꯤꯅ ꯃꯔꯝ ꯑꯣꯏꯕꯅ ꯑꯦꯟꯇꯣꯟꯒꯤ ꯃꯁꯥ ꯑꯗꯨꯁꯨ ꯆꯅꯨꯒꯤ ꯄꯋꯥꯔꯗꯨꯅ ꯁꯣꯛꯄꯅ ꯃꯔꯝ ꯑꯣꯏꯔꯒ ꯃꯍꯥꯛ ꯂꯩꯃꯥꯏꯗꯨ ꯇꯥꯗꯨꯅ ꯂꯩꯔꯝꯃꯤ꯫ ꯑꯁꯤꯅ ꯃꯔꯝ ꯑꯣꯏꯕꯅ ꯑꯦꯟꯇꯣꯟꯁꯨ ꯃꯍꯥꯛꯀꯤ ꯄꯋꯥꯔꯗꯨ ꯁꯤꯖꯤꯟꯅꯕ ꯉꯝꯂꯝꯗꯦ꯫ ꯃꯇꯝ ꯑꯁꯤꯗꯁꯨ ꯑꯃꯨꯛ ꯕꯦꯂꯣꯔꯅ ꯆꯅꯨꯒꯤ ꯋꯥꯈꯜ ꯑꯗꯨ ꯆꯦꯟꯖ ꯇꯧꯅꯕꯒꯤꯗꯃꯛ ꯃꯍꯥꯛꯅ ꯑꯥꯏꯁ ꯃꯇꯨꯝ ꯑꯃꯕꯨ ꯂꯩꯃꯥꯏ ꯑꯗꯨ ꯊꯥꯗꯔꯝꯃꯤ꯫ ꯕꯦꯂꯣꯔꯒꯤ ꯃꯑꯣꯡ ꯑꯗꯨ ꯎꯕꯗ ꯆꯅꯨꯅ ꯁꯥꯎꯔꯗꯨꯅ ꯃꯐꯝ ꯑꯗꯨꯗ ꯕꯦꯂꯣꯔꯕꯨ ꯍꯥꯠꯇꯣꯛꯂꯝꯃꯤ꯫ ꯍꯥꯏꯔꯤꯕ ꯃꯇꯝ ꯑꯁꯤꯒꯤ ꯈꯨꯗꯣꯡꯆꯥꯕ ꯂꯧꯔꯒ ꯑꯦꯟꯇꯣꯝꯅ ꯃꯐꯝ ꯑꯗꯨꯗ ꯂꯩꯔꯤꯕ ꯑꯗꯨꯛꯀꯤ ꯃꯇꯤꯛ ꯆꯥꯎꯔꯕ ꯃꯣꯟꯁꯇꯔ ꯑꯗꯨꯕꯨ ꯑꯦꯟꯇꯣꯝꯒ ꯂꯣꯏꯅꯅ ꯀꯅꯦꯛ ꯇꯧꯅꯔꯝꯃꯤ꯫ ꯀꯔꯤꯒꯤ ꯃꯇꯧ ꯀꯔꯝꯅ ꯃꯈꯣꯏ ꯑꯅꯤ ꯀꯅꯦꯛ ꯇꯧꯔꯤꯕꯅꯣ ꯍꯥꯏꯔꯕꯗꯤ, ꯃꯣꯟꯁꯇꯔ ꯑꯗꯨꯗ ꯌꯥꯎꯔꯤꯕ DNA ꯑꯗꯨ ꯑꯦꯟꯇꯣꯝꯗ ꯌꯥꯎꯔꯤꯕ DNA ꯑꯗꯨꯒ ꯆꯞ ꯃꯥꯟꯅꯔꯝꯃꯤ꯫ ꯑꯗꯨꯝ ꯑꯣꯏꯅꯃꯛ ꯃꯣꯟꯁꯇꯔ ꯑꯗꯨꯅ ꯑꯦꯟꯇꯣꯝ ꯑꯗꯨꯕꯨ ꯍꯥꯠꯂꯒꯦ ꯍꯥꯏꯅ ꯇꯥꯟꯅꯕ ꯃꯇꯝꯗꯗꯤ ꯑꯦꯟꯇꯣꯝꯁꯨ ꯀꯟꯅ ꯆꯦꯜꯂꯝꯃꯤ꯫ ꯃꯗꯨꯗꯒꯤ ꯑꯦꯟꯇꯣꯝꯅ ꯑꯃꯨꯛ ꯈꯜꯂꯝꯃꯤ, "ꯑꯩꯅ ꯀꯔꯤꯒꯤꯗꯃꯛ ꯆꯦꯟꯗꯣꯔꯤꯕꯅꯣ? ꯃꯣꯟꯁꯇꯔ ꯑꯁꯤꯒ ꯈꯨꯠ ꯊꯦꯡꯅꯔꯒꯦ" ꯍꯥꯏꯅ ꯈꯟꯕ ꯃꯇꯝꯗ ꯑꯦꯟꯇꯣꯝꯅ ꯂꯦꯞꯂꯝꯃꯤ꯫ ꯃꯇꯝ ꯑꯗꯨꯗꯁꯨ ꯑꯃꯨꯛ ꯃꯣꯟꯁꯇꯔ ꯑꯗꯨ ꯃꯁꯥ ꯃꯇꯣꯝꯗ ꯃꯐꯝ ꯑꯗꯨꯗ ꯂꯦꯞꯈꯤꯔꯝꯃꯤ꯫ ꯑꯗꯨꯒ ꯃꯈꯣꯏ ꯑꯅꯤ ꯃꯐꯝ ꯑꯗꯨꯗ ꯌꯦꯡꯅꯗꯨꯅ ꯂꯩꯔꯝꯃꯤ꯫ ꯑꯗꯨꯒ ꯑꯦꯟꯇꯣꯝꯅ ꯑꯃꯨꯛꯁꯨ ꯃꯣꯟꯁꯇꯔ ꯑꯗꯨꯗ ꯑꯁꯨꯝ ꯂꯥꯎꯔꯝꯃꯤ, "ꯅꯍꯥꯛꯅ ꯀꯔꯤꯒꯤꯗꯃꯛ ꯄ꯭ꯔꯤꯊꯤꯕꯤ ꯂꯩꯃꯥꯏ ꯑꯁꯤꯗ ꯑꯃꯥꯡ ꯑꯇꯥ ꯊꯣꯛꯍꯜꯂꯤꯕꯅꯣ?" ꯍꯥꯏꯗꯨꯅ ꯂꯥꯎꯔꯝꯃꯤ꯫ ꯑꯦꯟꯇꯣꯝꯒꯤ ꯋꯥꯍꯩ ꯑꯗꯨ ꯇꯥꯕꯗ ꯃꯣꯟꯁꯇꯔ ꯑꯗꯨꯅꯁꯨ ꯌꯥꯔꯝꯃꯤ꯫ ꯑꯗꯨꯒ ꯃꯣꯟꯁꯇꯔ ꯑꯗꯨꯕꯨ ꯑꯦꯟꯇꯣꯝꯅ ꯀꯟꯇ꯭ꯔꯣꯜ ꯇꯧꯔꯝꯃꯤ꯫ ꯃꯇꯝ ꯑꯁꯤꯗꯁꯨ ꯑꯃꯨꯛ ꯆꯅꯨꯅ ꯍꯥꯏꯔꯤꯕ ꯃꯣꯟꯁꯇꯔ ꯑꯁꯤꯗꯒꯤ ꯀꯟꯇ꯭ꯔꯣꯜ ꯇꯧꯕ ꯑꯃꯠꯇ ꯉꯝꯂꯝꯗꯦ꯫ ꯃꯗꯨꯗꯒꯤ ꯃꯣꯟꯁꯇꯔ ꯑꯗꯨꯅ ꯃꯍꯥꯛꯀꯤ ꯃꯁꯥ ꯃꯅꯨꯡꯗ ꯌꯥꯎꯔꯤꯕ ꯐꯠꯇ꯭ꯔꯕ ꯆꯅꯨ ꯍꯥꯏꯔꯤꯕ ꯁꯥꯏꯟꯇꯤꯁ ꯑꯗꯨꯕꯨ ꯃꯁꯥ ꯃꯅꯨꯡꯗꯒꯤ ꯂꯧꯊꯣꯛꯇꯨꯅ ꯆꯥꯛꯇꯨꯅ ꯂꯩꯕ ꯃꯩ ꯑꯃꯒꯤ ꯃꯅꯨꯡꯗ ꯂꯪꯁꯤꯟꯗꯨꯅ ꯆꯅꯨ ꯑꯗꯨꯕꯨ ꯃꯐꯝ ꯑꯗꯨꯗ ꯍꯥꯠꯂꯝꯃꯤ꯫ ꯑꯁꯤꯅ ꯃꯔꯝ ꯑꯣꯏꯕꯅ ꯃꯐꯝ ꯑꯗꯨꯗ ꯐꯥꯖꯤꯟꯗꯨꯅ ꯂꯩꯔꯤꯕ ꯅꯇꯥꯁꯥꯕꯨꯁꯨ ꯍꯤꯡꯂꯝꯃꯤ꯫ ꯃꯗꯨꯗꯒꯤ ꯅꯇꯥꯁꯥ ꯑꯃꯗꯤ ꯑꯦꯟꯇꯣꯝ ꯃꯈꯣꯏ ꯑꯅꯤ ꯄ꯭ꯔꯤꯊꯤꯕꯤꯒꯤ ꯂꯩꯃꯥꯏꯗ ꯂꯥꯛꯂꯝꯃꯤ꯫ ꯑꯁꯤꯒꯨꯝꯕ ꯃꯌꯥꯝꯁꯤ ꯑꯣꯏꯕꯅ ꯃꯐꯝ ꯑꯗꯨꯗ ꯂꯩꯔꯤꯕ ꯋꯦꯕ ꯏꯇꯔꯁꯤꯡ ꯑꯗꯨꯁꯨ ꯃꯁꯥ ꯃꯇꯣꯝꯗ ꯃꯥꯡꯈꯤꯔꯝꯃꯤ꯫ ꯃꯇꯝ ꯑꯁꯤꯗꯁꯨ ꯑꯃꯨꯛ ꯅꯇꯥꯁꯥꯅ ꯃꯐꯝ ꯑꯗꯨꯗ ꯑꯆꯧꯕ ꯁ꯭ꯀꯨꯜ ꯑꯃꯗꯒꯤ ꯑꯁꯨꯝꯅ ꯂꯥꯎꯔꯝꯃꯤ, "ꯑꯩꯈꯣꯏ ꯃꯐꯝ ꯑꯁꯤꯗ ꯈꯨꯗꯣꯡꯊꯤꯕ ꯑꯃꯠꯇ ꯉꯁꯤ ꯍꯥꯏꯕ ꯅꯨꯃꯤꯠ ꯑꯁꯤꯗꯒꯤ ꯂꯩꯔꯔꯣꯏ" ꯍꯥꯏꯔꯝꯃꯤ꯫ ꯁꯤꯟ ꯑꯁꯤ ꯎꯠꯂꯒ ꯐꯤꯂꯝ ꯑꯁꯤꯒꯤ ꯑꯔꯣꯏꯕ ꯑꯣꯏꯔꯝꯃꯤ꯫ ꯃꯌꯥꯝꯅ ꯕꯤꯀꯤ ꯂꯨꯋꯥꯡꯅ ꯈꯟꯕꯤꯔꯛꯄ ꯃꯨꯚꯤ ꯑꯁꯤꯕꯨ ꯅꯨꯡꯉꯥꯏꯕꯤꯔꯕꯗꯤ ꯃꯌꯥꯝꯒꯤ ꯃꯃꯜ ꯌꯥꯝꯂꯕ ꯁꯕꯁꯀ꯭ꯔꯥꯏꯕ ꯑꯃꯃꯝꯇ ꯅꯝꯕꯤꯔꯝꯃꯨ꯫ ꯃꯊꯪꯗꯁꯨ ꯅꯨꯡꯉꯥꯏ ꯅꯨꯡꯉꯥꯏꯔꯕ ꯃꯨꯚꯤ ꯑꯃ ꯄꯨꯔ ꯂꯥꯛꯀꯦ꯫